ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯀꯦꯔꯣꯂꯤꯅꯥ ꯈꯥꯏꯗꯦꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯅꯨꯡꯉꯥꯏꯔꯕ ꯋꯥꯔꯤ ꯃꯆꯥ ꯑꯃ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯆꯃꯣꯠꯅꯕꯤ ꯅꯨꯡꯁꯤꯕꯤ꯫ ꯋꯥꯔꯤ ꯑꯁꯤꯕꯨ ꯏꯕꯤꯔꯛꯄꯤꯅ ꯔꯣꯁꯅꯤ ꯆꯅꯨ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯇꯕꯥꯕꯤ ꯃꯆꯥꯅꯨꯄꯤꯒꯤ ꯐꯃꯥꯡꯗ ꯂꯦꯞꯇꯨꯅ ꯃꯆꯥꯕꯨ ꯀꯟꯅ ꯍꯧꯗꯣꯛꯂꯤ꯫ "ꯏꯃꯥꯒꯤ ꯏꯕꯦꯝꯃ, ꯅꯝꯊꯤꯕꯤ, ꯍꯧꯒꯠꯄꯤꯔꯣꯅꯦ꯫ ꯅꯃꯥ ꯑꯩꯅꯅꯦ ꯆꯥꯛꯀ ꯂꯣꯏꯖꯔꯦ꯫ ꯆꯥꯛꯁꯦ ꯐꯥꯎꯗꯤ ꯈꯨꯠꯅ ꯑꯃꯨꯛꯇ ꯆꯥꯕꯤꯌꯨꯗꯅ꯫ ꯏꯜꯂꯣ ꯍꯥꯏꯕ꯭ꯔꯣ ꯆꯥꯛꯁꯤꯁꯨ, ꯍꯥ?" ꯑꯁꯤ ꯍꯥꯏꯗꯨꯅ ꯃꯆꯥꯒꯤ ꯀꯥꯡꯈꯜꯗꯣ ꯐꯠ ꯍꯥꯏꯗꯣꯛꯏ꯫ "ꯀꯩ ꯃꯅꯝꯅꯣ ꯁꯤꯗꯤ? ꯂꯣꯏꯔꯦꯗꯅ ꯁꯤꯗꯤ! ꯁꯤꯕꯨ ꯂꯩꯁꯥꯕꯤꯒꯤ ꯃꯅꯝꯂ ꯍꯥꯏꯕꯅꯤꯗ! ꯄꯨꯝꯅꯝ ꯅꯝꯃꯦ ꯍꯥꯏ ꯋꯥꯅꯤ! ꯍꯧꯒꯠꯂꯣꯅꯦ ꯍꯦ, ꯍꯧꯒꯠꯂꯣ! ꯃꯁꯤ!" ꯁꯤ ꯍꯥꯏꯗꯨꯅ ꯇꯕꯥꯕꯤ ꯃꯆꯥꯒꯤ ꯐꯩꯖꯨꯞ ꯑꯗꯨ ꯆꯤꯡꯊꯣꯛꯏ꯫ ꯆꯪꯈꯣꯟꯕꯤ ꯉꯁꯥꯏ ꯃꯈꯩ ꯃꯃꯥꯅ ꯉꯥꯡꯂꯤꯕ ꯃꯌꯥꯝ ꯑꯗꯨ ꯇꯥꯁꯤꯟꯅꯗꯅ ꯇꯨꯝꯂꯝꯕꯗꯒꯤ ꯐꯩꯖꯨꯞ ꯆꯤꯡꯊꯣꯔꯛꯄ ꯑꯗꯨꯗ, "ꯑꯁ! ꯑꯩꯈꯣꯏ ꯃꯥꯁꯤꯗꯤ ꯀꯩꯅꯣ ꯈꯪꯗꯦꯍꯦ, ꯉꯥꯏꯍꯥꯛꯇꯪ ꯇꯨꯝꯕꯁꯤꯗ ꯌꯥꯝ ꯌꯦꯠꯂꯦ ꯑꯣꯏꯕ꯫ ꯀꯔꯤ? ꯉꯥꯏꯍꯥꯛꯇꯪ ꯇꯨꯝꯕ ꯀꯥꯏꯗꯅꯒ? ꯉꯔꯥꯡ ꯆꯥꯛ ꯍꯦꯛ ꯇꯣꯛꯄꯒ ꯅꯠꯇ꯭ꯔꯣ ꯅꯪꯅ ꯇꯨꯝꯕ ꯆꯪꯈ꯭ꯔꯤꯕꯗꯨꯕꯣ? ꯑꯗꯨꯒ ꯉꯥꯏꯍꯥꯛꯇꯪ ꯇꯨꯝꯕ ꯀꯥꯏꯗꯅꯒ? ꯆꯥꯕ ꯇꯨꯝꯕ ꯐꯔꯤꯕ ꯑꯗꯨꯝꯅ ꯊꯕꯛ ꯑꯃ ꯇꯧꯕꯗꯁꯨ ꯅꯥꯆꯪꯅ ꯇꯧꯔꯕꯗꯤꯅꯦ, ꯏꯆꯥ ꯇꯅꯤꯗꯅ ꯍꯥꯏꯒꯗꯧꯕ꯫ ꯑꯗꯨꯗꯤ ꯅꯠꯇꯦ, ꯊꯤꯕꯣꯡꯒꯤ ꯂꯥꯏꯔꯦꯝꯕꯤ ꯑꯣꯏꯅ ꯇꯧꯔꯗꯅ꯫" "ꯑꯣ, ꯏꯃꯥꯗꯤ ꯉꯍꯥꯟꯈꯩ ꯑꯩꯅ ꯆꯥꯕ ꯊꯛꯄꯁꯦ ꯌꯥꯝ ꯅꯨꯡꯉꯥꯏꯇꯅ ꯂꯩꯔꯝꯃꯤꯖꯥꯠꯅꯤꯅꯦ꯫ ꯆꯥꯔꯣꯏꯅ ꯆꯥꯛꯀ ꯑꯝꯇ ꯆꯥꯔꯣꯏ꯫" "ꯍꯣ, ꯏꯃꯥꯒꯤ ꯏꯕꯦꯝꯃ ꯆꯪꯈꯣꯟꯕꯤ, ꯃꯤꯡ ꯈꯛꯇ ꯉꯥꯏꯔꯦ ꯆꯪꯈꯣꯜꯂꯤꯁꯦ꯫ ꯂꯤꯆꯠꯇꯒꯤ ꯁꯥꯖꯠꯇꯒꯤꯗꯤ ꯂꯣꯏꯔꯦ꯫ ꯏꯃꯥ ꯏꯕꯦꯝꯃ, ꯅꯪꯕꯨ ꯂꯩꯁꯥꯕꯤ ꯍꯥꯏꯗꯣ ꯐꯥꯔꯕꯅꯤꯅꯦꯍꯦ꯫ ꯑꯃꯨꯛꯇꯗꯤ ꯋꯥꯈꯜ ꯇꯥꯔꯣ ꯀꯩꯗꯧꯒꯦ ꯅꯪꯕꯣ?" "ꯇꯥꯏ ꯀꯩꯅꯣ, ꯑꯩ ꯋꯥꯈꯜ ꯁꯥꯊꯤꯅ ꯇꯥꯏ ꯀꯩꯅꯣ ꯏꯃꯥ꯫" "ꯇꯥꯔꯦ, ꯌꯥꯝ ꯇꯥꯔꯦꯕ꯫ ꯅꯣꯡ ꯍꯦꯛ ꯉꯥꯟꯕꯒ ꯐꯃꯨꯡꯗꯒꯤ ꯐꯟ ꯆꯣꯡꯊꯔꯛꯑꯅꯤ꯫ ꯑꯗꯩꯗꯤ ꯅꯆꯤꯟ ꯅꯌꯥ ꯁꯦꯡꯉꯤ ꯈꯪꯗꯦ, ꯁꯦꯡꯗꯦ ꯈꯪꯗꯦ, ꯆꯥꯛ ꯕꯣꯔꯥ ꯑꯃ ꯆꯥꯊꯣꯛꯈ꯭ꯔꯅꯤ꯫ ꯑꯗꯒꯤ ꯂꯩꯀꯥꯏ ꯈꯨꯜꯒꯤ ꯑꯉꯥꯡ ꯄꯨꯝꯅꯃꯛ ꯈꯣꯝꯖꯤꯜꯂꯒ ꯁꯨꯃꯥꯡ ꯑꯁꯤꯗ ꯈꯨꯂꯣꯛꯄꯤ ꯈꯔ ꯁꯥꯟꯅ, ꯊꯤꯔꯤ ꯀꯥꯞꯄꯤ ꯈꯔ ꯁꯥꯟꯅ, ꯆꯩꯇꯦꯛ ꯀꯣꯠꯄꯤ ꯈꯔ ꯁꯥꯟꯅ, ꯏꯔꯨ ꯂꯨꯅꯤꯁꯨ ꯈꯪꯗꯦ꯫ ꯅꯪ ꯑꯃ ꯏꯕꯦꯝꯃ, ꯂꯩꯁꯥꯕꯤ ꯅꯪꯅꯅꯦ, ꯍꯧꯖꯤꯛꯄꯨ ꯏꯔꯣꯏ ꯃꯅꯝ ꯅꯝ ꯂꯩꯔꯦꯕ꯫ ꯅꯠꯇꯦ ꯅꯪꯕꯨ ꯅꯌꯨꯝꯒ ꯄꯥꯟꯕ ꯈꯪꯈꯤꯗ꯭ꯔꯥ ꯍꯥꯏ ꯋꯥꯅꯤ, ꯁꯨꯅꯤꯡꯗ꯭ꯔꯤꯗꯨꯒ꯫" "ꯏꯃꯥ, ꯍꯣ ꯏꯃꯥꯎ, ꯅꯪꯁꯦ ꯅꯆꯥ ꯑꯩꯅ ꯋꯥꯔꯒ ꯌꯥꯝ ꯅꯨꯡꯉꯥꯏꯕ꯭ꯔꯕ? ꯅꯨꯡꯇꯤꯒꯤ ꯊꯕꯛ ꯁꯨꯗꯅ ꯑꯗꯨꯝ ꯍꯥꯏꯔꯤꯁꯤꯕꯨ? ꯑꯩꯈꯣꯏ ꯄꯥꯕꯅ ꯊꯅꯝꯃꯤꯕ ꯂꯟ ꯊꯨꯝ ꯃꯌꯥꯝꯁꯦ ꯑꯩꯒꯤ ꯉꯥꯛꯇ ꯅꯠꯇ꯭ꯔꯣ? ꯁꯤꯗꯩꯁꯤꯗ ꯑꯩꯅ ꯑꯃꯨꯛ ꯇꯥꯟꯁꯤꯜꯂꯗꯤ ꯀꯗꯥꯏꯗ ꯊꯝꯗꯧꯔꯤꯒꯦꯕ? ꯌꯥꯝ ꯄꯪꯉꯦ ꯑꯩꯈꯣꯏ ꯃꯥꯁꯦ꯫" ꯁꯤ ꯍꯥꯏꯔꯝꯗꯨꯅ ꯆꯪꯈꯣꯟꯕꯤ ꯊꯣꯛꯈ꯭ꯔꯦ꯫ ꯇꯕꯥꯕꯤ ꯃꯆꯥꯒꯤ ꯃꯇꯧ ꯑꯗꯨꯗ ꯁꯣꯔ ꯑꯃ ꯁꯥꯡꯅ ꯍꯣꯟꯗꯣꯛꯇꯨꯅ, "ꯍꯩꯃꯥ, ꯀꯔꯝ ꯊꯣꯛꯑꯗꯧꯅꯣ ꯈꯪꯗ꯭ꯔꯦ꯫ ꯑꯩꯅ ꯃꯄꯥ ꯅꯧꯅ ꯀꯥꯏꯅꯈ꯭ꯔꯦ ꯍꯥꯏꯗꯅꯅꯦ ꯂꯨꯅ ꯇꯧꯔꯨꯕ ꯑꯩꯅ ꯂꯥꯟꯕꯗ ꯇꯥꯔꯦꯕ꯫ ꯍꯩꯃꯥ, ꯍꯩꯃꯥ, ꯌꯦꯡꯉꯨꯅꯦ ꯃꯁꯦ, ꯑꯩꯅ ꯍꯧꯗꯣꯛꯄ ꯆꯪꯂꯛꯏꯁꯦ ꯃꯥꯒꯤ ꯁꯒꯣꯜ ꯃꯥꯟꯕ ꯐꯃꯨꯡꯁꯦ ꯂꯣꯏꯁꯤꯟꯅꯕ ꯇꯥꯔꯦꯅꯦ ꯁꯦ꯫ ꯑꯩꯗꯤꯅꯦ꯫" ꯑꯁꯤ ꯍꯥꯏꯗꯨꯅ ꯃꯆꯥꯒꯤ ꯏꯆꯥꯏ ꯆꯥꯏꯔꯤꯕ ꯐꯃꯨꯡ ꯑꯗꯣ ꯁꯤꯠ ꯅꯥꯟꯅ ꯂꯣꯏꯁꯤꯟꯖꯩ꯫ ꯂꯣꯏꯁꯤꯟꯕ ꯂꯣꯏꯔꯕ ꯃꯇꯨꯡꯗ ꯑꯃꯨꯛ ꯍꯥꯏꯖꯩ, "ꯌꯥꯔꯦꯗ, ꯑꯩꯒꯤ ꯏꯆꯥꯅꯨꯄꯤ ꯃꯤꯔꯥ ꯏꯔꯣꯏꯔꯥ ꯈꯪꯗꯕꯤꯁꯤꯅ ꯇꯨꯝꯕꯕꯨ ꯀꯌꯥꯝ ꯅꯥꯟꯅ ꯂꯣꯏꯁꯤꯟꯅꯤ ꯍꯥꯏꯒꯦ? ꯁꯤꯕꯨ ꯂꯩꯁꯥꯕꯤꯒꯤ ꯀꯥꯅꯤ ꯀꯥꯏꯗꯅꯒ ꯑꯩꯈꯣꯏ ꯑꯃꯥꯡꯁꯪꯅ ꯍꯦꯟꯅ ꯅꯥꯜꯂꯦ ꯍꯥꯏ ꯋꯥꯅꯤ ꯁꯤꯕꯣ꯫" ꯆꯪꯈꯣꯟꯕꯤꯅ, "ꯍꯣꯏ, ꯌꯥꯔꯦ, ꯂꯥꯛꯑꯣ ꯏꯃꯥ, ꯆꯥꯛ ꯂꯣꯏꯔꯦ ꯍꯥꯏꯗꯥꯏꯅꯦ? ꯆꯥꯛ ꯊꯤꯔꯨ ꯂꯥꯛꯑꯣ, ꯑꯩ ꯊꯦꯡꯉꯕꯅꯦ꯫" "ꯍꯦ, ꯈꯪꯉꯤꯅꯦꯍꯦ꯫ ꯊꯦꯡꯉꯝꯃꯅꯤ, ꯊꯦꯡꯉꯝꯃꯅꯦꯕ ꯏꯆꯥꯗꯤ ꯊꯕꯛ ꯆꯤꯟꯕꯤꯅꯤꯅ, ꯅꯠꯇ꯭ꯔꯣ?" ꯉꯥꯡ ꯉꯥꯡꯗꯅ ꯇꯕꯥꯕꯤ ꯃꯆꯥꯒꯤ ꯀꯥꯗꯒꯤ ꯊꯣꯛꯂꯛꯇꯨꯅ ꯆꯥꯛ ꯊꯤꯔꯒ ꯃꯆꯥꯒ ꯆꯥꯃꯤꯟꯅꯩ꯫ ꯆꯥꯛ ꯆꯥꯅ ꯆꯥꯅ ꯇꯕꯥꯕꯤꯅ, "ꯏꯕꯦꯝꯃ, ꯉꯁꯤꯗꯤ ꯏꯔꯨ ꯑꯝꯇ ꯂꯨꯊꯣꯛꯎ꯫ ꯏꯃꯥꯅꯦ ꯏꯁꯤꯡ ꯑꯁꯥꯕꯒ ꯂꯨꯝꯕꯤꯒꯦ꯫ ꯆꯤꯡꯍꯤꯒꯗꯣ ꯑꯃꯨꯛꯇ ꯂꯨꯊꯣꯛꯎꯀꯣ ꯅꯀꯣꯛꯇꯣ꯫" "ꯇꯜꯂꯤ ꯏꯃꯥ, ꯑꯩ ꯀꯥꯂꯦꯟꯗ ꯂꯨꯖꯒꯦ꯫ ꯍꯧꯖꯤꯛꯇꯤ ꯌꯥꯝ ꯏꯪꯉꯦꯕ꯫" "ꯍꯩ, ꯆꯃꯣꯠꯅꯕꯤ! ꯅꯀꯣꯛꯇꯨꯅ ꯂꯨꯄꯧꯒꯤ ꯂꯨꯄꯧ ꯉꯥꯛꯇ, ꯉꯛꯁꯝꯒꯗꯨꯅ ꯅꯨꯔꯥꯒꯤ ꯅꯨꯔꯥ ꯉꯥꯛꯇ꯫ ꯅꯁꯨꯡ ꯅꯃꯥꯟꯅꯕꯤꯗꯤꯅꯦ ꯃꯌꯨꯝ ꯄꯥꯟꯗꯅ ꯃꯆꯥ ꯐꯥꯎꯕ ꯌꯥꯎꯅꯈ꯭ꯔꯦ꯫ ꯑꯗꯨꯒ ꯅꯪꯅ ꯑꯉꯥꯡ ꯃꯆꯥ ꯁꯥꯗꯅ ꯏꯔꯨꯖꯕ ꯐꯥꯎꯕ ꯉꯥꯡꯅꯗꯅꯒ꯫ ꯍꯥꯏꯕꯤꯔꯤꯁꯤꯅꯤꯀꯣ ꯅꯪ, ꯉꯁꯤꯒꯤ ꯏꯔꯨ ꯂꯨꯖꯗ꯭ꯔꯕꯗꯤꯅꯦ ꯆꯥꯛ ꯑꯃꯠꯇ ꯄꯤꯖꯔꯣꯏꯗꯕꯅꯤ ꯅꯪ꯫" "ꯆꯥꯛ ꯆꯥꯕꯁꯤꯐꯥꯎꯗꯤ ꯅꯦꯅꯥ ꯇꯥꯅ ꯑꯝꯇ ꯆꯥꯖꯒꯦꯅꯦ ꯏꯃꯥ꯫ ꯀꯩꯅꯣ ꯈꯪꯗꯦꯕ, ꯆꯥꯔꯦ ꯉꯥꯡ, ꯇꯨꯝꯃꯦ ꯉꯥꯡ꯫ ꯑꯗꯨꯒꯅꯦ ꯏꯃꯥ, ꯑꯩ ꯂꯩꯁꯥꯕꯤ ꯐꯥꯔꯦ ꯍꯥꯏꯕꯗꯣ ꯍꯥꯏꯔꯛꯀꯅꯨ꯫ ꯃꯤ ꯃꯌꯨꯝ ꯄꯥꯟꯈ꯭ꯔꯦ ꯀꯥꯏꯗꯣ ꯍꯥꯏꯔꯛꯀꯅꯨ ꯑꯩꯉꯣꯟꯗ꯫ ꯍꯣ, ꯆꯥꯛ ꯆꯥꯃꯤꯟꯅꯕꯁꯤ ꯐꯥꯎꯗꯅꯦ ꯉꯝꯗ꯭ꯔꯦ ꯃꯅꯝꯁꯤ꯫ ꯑꯩꯇꯕꯨ ꯏꯆꯥꯅꯦꯗꯅ ꯈꯜꯂꯒꯅꯦ ꯈꯥꯡꯕꯒꯤ ꯋꯥꯅꯤ꯫ ꯅꯪꯒ ꯁꯥꯟꯅꯃꯤꯟꯅꯔꯤꯕ ꯑꯉꯥꯡꯁꯤꯡꯗꯣ ꯉꯝꯗꯤ ꯉꯝꯃꯤꯍꯦ꯫ ꯑꯁꯨꯛ ꯅꯝꯊꯤꯈ꯭ꯔꯕ ꯃꯅꯝꯁꯤꯕꯨ ꯈꯥꯡꯉꯒ ꯂꯩꯕ ꯉꯝꯃꯦꯕ꯫" ꯇꯥꯟꯖꯥꯁꯤꯗ ꯃꯄꯥꯟꯂꯣꯝꯗꯒꯤ ꯑꯉꯥꯡ ꯑꯃꯅ ꯀꯧꯔꯛꯏ, ꯄꯤꯛꯇ꯭ꯔꯨꯅ, "ꯏꯆꯦ ꯆꯪꯈꯣꯟꯕꯤ! ꯑꯣ, ꯏꯆꯦ ꯆꯪꯈꯣꯟꯕꯤ!" ꯁꯨꯛꯇꯥ ꯇꯥꯗꯤꯌꯦ, ꯁꯤꯔꯖꯥꯠꯂꯣ ꯏꯃꯨꯡꯗꯒ? "ꯇꯥꯔꯦ, ꯇꯥꯔꯦ! ꯄꯤꯛꯇ꯭ꯔꯨ, ꯅꯪꯒꯤ ꯅꯈꯣꯟ ꯉꯥꯛꯇ ꯍꯦꯛ ꯇꯥꯏ꯫ ꯏꯄꯤꯛ ꯍꯦꯛ ꯄꯤꯛꯈꯩ, ꯌꯥꯛꯁꯨ ꯌꯥꯛꯈ꯭ꯔꯦ ꯅꯈꯣꯟꯅꯦꯅ꯫ ꯍꯣꯏ, ꯌꯥꯔꯦ, ꯂꯥꯛꯑꯣ, ꯉꯥꯡꯗꯅ ꯂꯩꯔꯅꯨ꯫ ꯉꯔꯥꯡꯒꯤ ꯅꯨꯡꯁꯤꯡꯗꯣ ꯄꯨꯊꯣꯔꯛꯑꯣ, ꯁꯥꯟꯅꯕ ꯍꯧꯔꯁꯦꯕ꯫" "ꯍꯣꯏ, ꯍꯣꯏ, ꯍꯧꯔꯁꯦ, ꯂꯩꯔꯝꯃꯨꯀꯣ ꯅꯣꯏ꯫" ꯁꯤ ꯍꯥꯏꯗꯨꯅ ꯆꯪꯈꯣꯟꯕꯤ ꯌꯦꯅꯈꯥꯔꯣꯝꯗ ꯆꯪꯈꯤꯗꯨꯅ ꯅꯨꯡ ꯈꯔ ꯕꯣꯔꯥꯗ ꯄꯨꯊꯣꯔꯛꯏ꯫ ꯑꯗꯨꯒ, "ꯃꯥꯟꯕꯤ, ꯅꯪꯒ ꯑꯩꯒ ꯑꯃ ꯃꯤꯆꯪ ꯑꯣꯏꯔꯁꯤ, ꯑꯗꯨꯒ ꯄꯤꯛꯇ꯭ꯔꯨ, ꯅꯪꯒ ꯁꯅꯥꯊꯣꯏꯒ ꯑꯃ ꯑꯣꯏꯔꯣ꯫" ꯄꯤꯛꯇ꯭ꯔꯨꯅ, "ꯇꯜꯂꯤ, ꯇꯜꯂꯤ, ꯉꯝꯃꯣꯏ꯫ ꯑꯍꯩꯕ ꯉꯥꯛꯇ ꯅꯣꯏ ꯑꯅꯤ ꯑꯣꯏꯒꯦ ꯀꯥꯏꯅꯒ ꯌꯥꯔꯣꯏ꯫ ꯃꯥꯟꯕꯤꯒ ꯑꯩꯒ ꯑꯣꯏꯅꯤ꯫ ꯏꯆꯦ ꯆꯪꯈꯣꯟꯕꯤ, ꯅꯪꯒ ꯁꯅꯥꯊꯣꯏꯒ ꯑꯣꯏꯌꯨ꯫ ꯅꯠꯇ꯭ꯔꯗꯤ ꯑꯩ ꯁꯥꯟꯅꯕꯒ ꯑꯃꯠꯇ ꯌꯥꯎꯔꯣꯏ꯫" ꯆꯪꯈꯣꯟꯕꯤꯅ, "ꯑꯉꯥꯡꯅꯤ ꯀꯥꯏꯅ ꯃꯔꯩ ꯌꯥꯝ ꯇꯧꯋꯦ ꯁꯥꯟꯅꯕꯗ꯫ ꯃꯁꯛꯅꯦꯅ ꯏꯊꯤ ꯍꯦꯛ ꯊꯤꯈꯩ꯫ ꯃꯃꯥ ꯍꯦꯛ ꯃꯥꯜꯂꯗꯅ꯫ ꯌꯥꯔꯦꯁꯦ, ꯌꯥꯔꯦꯁꯦ, ꯑꯩꯒ ꯁꯅꯥꯊꯣꯏꯒ ꯑꯣꯏꯔꯒꯦ꯫" ꯁꯤ ꯍꯥꯏꯗꯨꯅ ꯆꯪꯈꯣꯟꯕꯤ ꯑꯉꯥꯡꯁꯤꯡꯗꯨꯒ ꯁꯥꯟꯅꯕ ꯍꯧꯏ꯫ ꯁꯣꯝꯗꯅ ꯂꯩꯀꯥꯏꯒꯤ ꯃꯤꯋꯥ ꯉꯥꯡꯅꯕꯤ, ꯃꯤꯋꯥꯒꯤ ꯂꯥꯏꯔꯦꯝꯕꯤ ꯍꯥꯏꯔꯒ ꯈꯪꯅꯕꯤ ꯊꯣꯏꯅꯨ, ꯆꯥꯎꯕꯤ, ꯆꯥꯏꯕꯤ, ꯂꯥꯏꯕꯤ, ꯃꯈꯣꯏ ꯃꯔꯤ ꯄꯨꯟꯗꯨꯅ ꯂꯩꯀꯥꯏꯁꯤꯃꯒꯤ ꯁꯤꯟ ꯊꯨꯡꯅꯅꯕ ꯃꯤꯋꯥ ꯉꯥꯡꯅꯔꯤ꯫ ꯆꯥꯏꯕꯤꯅ ꯀ꯭ꯋꯥꯗꯣ ꯆꯞ ꯆꯞ ꯁꯥꯏꯗꯨꯅ, "ꯏꯁ, ꯏꯕꯦꯝꯃ, ꯑꯩꯈꯣꯏ ꯊꯪꯅꯕꯒꯤ ꯏꯆꯦ ꯇꯕꯥꯕꯤꯒꯤ ꯃꯆꯥꯅꯨꯄꯤ ꯆꯪꯈꯣꯟꯕꯤꯗꯣ ꯄꯨꯔꯥ ꯑꯉꯥꯡ ꯃꯆꯥꯅꯤ ꯃꯥꯅ ꯍꯧꯖꯤꯛ ꯁꯥꯔꯤꯁꯦ꯫ ꯏꯆꯥꯎ ꯍꯦꯛ ꯆꯥꯎꯈꯩ ꯌꯦꯡꯅꯤꯡꯗꯕꯅ꯫ ꯀꯔꯤꯅꯣ ꯑꯃꯨꯛꯇꯣꯏꯕ? ꯃꯃꯥꯗꯨꯅꯅꯦ ꯂꯨꯅ ꯇꯧꯕ ꯍꯦꯟꯃꯟꯗꯅ ꯏꯔꯨ ꯂꯨꯅꯤ ꯐꯥꯎꯕ ꯈꯪꯗꯦ, ꯂꯩꯁꯥꯕꯤ ꯐꯥꯔꯕ ꯃꯥꯅ꯫" ꯂꯥꯏꯕꯤꯅ, "ꯑꯗꯨꯏ ꯋꯥꯗꯤ ꯏꯕꯦꯝꯃ, ꯅꯪꯒ ꯑꯩꯒ ꯌꯨꯝ ꯄꯥꯜꯂꯛꯄꯁꯦ ꯑꯩꯅ ꯈꯔ ꯍꯥꯜꯂꯦꯗꯅ꯫ ꯑꯁꯨꯃꯥꯏꯅ ꯑꯗꯨꯝ ꯂꯩꯔꯝꯃꯕꯅꯤ꯫ ꯃꯥꯒ ꯁꯥꯟꯅꯃꯤꯟꯅꯔꯝꯕ ꯑꯉꯥꯡ ꯐꯥꯎꯕꯅꯦ ꯂꯩꯁꯥꯕꯤ ꯐꯥꯕ ꯌꯥꯎꯈ꯭ꯔꯦ꯫ ꯑꯁꯤꯅ ꯃꯃꯥꯏꯁꯦ ꯏꯀꯥꯏꯕꯒ ꯑꯃꯠꯇ ꯈꯪꯗ꯭ꯔꯕ ꯈꯪꯗꯦ꯫" ꯊꯣꯏꯅꯨꯅ ꯑꯃꯨꯛ, "ꯀꯩꯅꯣꯍꯦ, ꯆꯪꯈꯣꯟꯕꯤ ꯍꯣꯏꯗꯤ ꯑꯩꯈꯣꯏꯒꯤ ꯏꯇꯩꯒꯤ ꯃꯆꯥꯅꯨꯄꯤ ꯑꯃ ꯍꯟꯗꯛ ꯂꯨꯍꯣꯡꯈꯤꯕꯗꯣ ꯃꯣꯏꯒ ꯍꯧꯃꯤꯟꯅꯩꯅꯤ ꯀꯩꯅꯣ꯫ ꯑꯩꯈꯣꯏ ꯂꯩꯍꯥꯎꯅ ꯍꯟꯗꯛ ꯃꯌꯨꯝ ꯄꯥꯜꯂꯤꯗꯣ ꯆꯍꯤ 24 ꯁꯨꯔꯕꯅꯤ ꯀꯩꯅꯣ꯫" ꯆꯥꯎꯕꯤꯅ, "ꯑꯇꯩ ꯈꯪꯗꯦ ꯏꯕꯦꯝꯃꯁꯥ, ꯑꯩꯗꯤꯅꯦ ꯃꯃꯥꯡ ꯂꯩꯀꯥꯏꯒꯤ ꯍꯟꯗꯛ ꯆꯦꯜꯂꯦꯟ ꯇꯧꯕ ꯏꯆꯦ ꯈꯝꯕꯤꯒꯤ ꯃꯆꯥꯅꯨꯄꯤꯗꯣ ꯅꯨꯄꯥ ꯃꯌꯨꯝꯗꯨꯅ ꯄꯥꯝꯗꯦ ꯍꯥꯏꯔꯛꯑꯦꯌꯦ꯫" ꯆꯥꯏꯕꯤꯅ ꯑꯃꯨꯛ, "ꯀꯅꯥꯅꯕꯨ ꯄꯥꯝꯗꯣꯏꯅꯣ ꯏꯆꯦ ꯅꯪꯕꯣ? ꯃꯤꯒꯤ ꯅꯨꯄꯥ ꯃꯌꯨꯝꯗꯨꯅ ꯏꯅꯥꯛ ꯈꯨꯟꯕꯗ ꯃꯃꯤꯡ ꯆꯠꯂꯤꯕ, ꯑꯗꯨꯒ ꯃꯣꯏꯅ ꯅꯣꯡꯃꯒꯤ ꯆꯥꯅꯤꯡꯉꯥꯏ ꯐꯥꯎꯕ ꯂꯩꯇꯕ꯫ ꯀꯌꯥꯗꯤ ꯈꯦꯠꯅꯔꯤ ꯌꯦꯡꯉꯨꯅꯦ꯫ ꯂꯩꯀꯥꯏꯁꯤꯗ ꯂꯩꯔꯤꯕ ꯑꯉꯥꯡꯗꯒꯤ ꯍꯧꯔꯒ ꯍꯅꯨ ꯍꯟꯊꯤ ꯁꯤꯗꯧꯔꯕ ꯐꯥꯎꯕꯒꯤ ꯉꯥꯡꯅꯕ ꯌꯥꯕ ꯃꯤꯋꯥ ꯄꯨꯝꯅꯃꯛ ꯄꯨꯊꯣꯛꯇꯨꯅ ꯉꯥꯡꯅꯔꯝꯃꯤ꯫ ꯁꯣꯝꯗꯅ ꯆꯪꯈꯣꯟꯕꯤ ꯃꯃꯥꯅ ꯏꯔꯨꯖꯒꯦ ꯌꯥꯗꯦ ꯍꯥꯏꯗꯅ ꯉꯥꯡꯂꯤ꯫ ꯇꯕꯥꯕꯤꯅ, "ꯂꯥꯛꯑꯣꯗ, ꯏꯃꯥꯒꯤ ꯏꯕꯦꯝꯃ ꯅꯪꯕꯣ, ꯏꯔꯨꯗꯣ ꯑꯃꯨꯛꯇ ꯂꯨꯊꯣꯛꯑ ꯂꯥꯛꯑꯣꯕ꯫ ꯑꯉꯥꯡꯁꯤꯡꯁꯦ ꯑꯗꯨꯝ ꯉꯥꯏꯖꯁꯅꯤ, ꯂꯥꯛꯑꯣꯕꯁꯦ ꯅꯪꯕꯣ꯫" "ꯑꯁ, ꯇꯜꯂꯦ ꯍꯥꯏꯕꯅꯤ ꯏꯃꯥ, ꯀꯣꯟꯅ ꯍꯌꯦꯡꯋꯥꯏ ꯁꯥꯔꯀꯥꯟꯗ ꯂꯨꯖꯒꯦ ꯍꯥꯏꯔꯒ꯫" "ꯅꯪ ꯉꯁꯤꯅꯦ, ꯑꯩꯅ ꯐꯖꯅ ꯍꯥꯏꯔꯤꯀꯥꯟꯁꯤꯗ ꯁꯠ ꯁꯠ ꯂꯥꯛꯑꯣ꯫ ꯅꯠꯇ꯭ꯔꯗꯤꯅꯦ, ꯆꯩꯁꯥꯡ ꯑꯃ ꯄꯥꯏꯔꯒ ꯐꯗꯠ ꯐꯗꯠ ꯀꯜꯂꯛꯀꯅꯤꯀꯣ ꯅꯪ꯫ ꯍꯦ, ꯑꯉꯥꯡ ꯁꯥ, ꯆꯠꯂꯣ, ꯅꯣꯏ ꯀꯗꯥꯏꯗꯅꯣꯃ ꯁꯥꯟꯅꯔꯨꯔꯣ꯫ ꯏꯔꯨ ꯂꯨꯅꯤ ꯈꯪꯗꯕꯤ ꯃꯅꯝ ꯅꯝꯊꯤꯕꯤ ꯅꯣꯏ ꯅꯆꯦ ꯆꯪꯈꯣꯟꯕꯤꯒꯅꯦ ꯁꯥꯟꯅꯃꯤꯟꯅꯔꯨꯔꯅꯨ꯫ ꯆꯠꯂꯣ, ꯆꯠꯂꯣ, ꯃꯅꯝ ꯂꯧꯅꯅꯤ꯫ ꯍꯩꯃꯥ, ꯆꯠꯇꯤꯌꯦ ꯃꯁꯤ꯫ ꯆꯠꯂꯨꯅꯦꯍꯦ!" ꯁꯤ ꯍꯥꯏꯗꯨꯅ ꯇꯕꯥꯕꯤꯅ ꯑꯉꯥꯡꯁꯤꯡꯗꯣ ꯇꯥꯟꯊꯣꯛꯈꯤ꯫ ꯃꯃꯥꯅ ꯑꯉꯥꯡꯁꯤꯡꯗꯣ ꯇꯥꯟꯊꯣꯛꯈꯤꯕꯗꯨꯗ ꯆꯪꯈꯣꯟꯕꯤꯅ ꯁꯥꯎꯅ, "ꯀꯩꯅꯣ ꯏꯃꯥ, ꯃꯤꯅ ꯁꯥꯟꯅꯕ ꯅꯨꯡꯉꯥꯏꯔꯀꯥꯟꯗ ꯏꯃꯥꯅ ꯑꯉꯥꯡꯁꯤꯡꯁꯦ ꯂꯣꯏ ꯇꯥꯟꯊꯣꯛꯈ꯭ꯔꯤꯁꯤꯕꯣ? ꯏꯃꯥ, ꯅꯪ ꯉꯥꯎꯔꯕꯕ ꯅꯪ? ꯍꯩ, ꯅꯝꯊꯤꯕꯤ, ꯏꯔꯨ ꯂꯨꯖꯔꯨ ꯂꯥꯛꯎꯅꯦ ꯅꯪꯕꯣ꯫ ꯍꯟꯗꯛ ꯆꯍꯤꯒꯤ ꯏꯔꯨ 10ꯔꯛ ꯐꯥꯅ ꯂꯨꯖꯔꯕ꯭ꯔꯣ ꯅꯪ, ꯍꯥ?" "ꯂꯨꯖꯅꯤꯡꯉꯒ ꯂꯨꯖꯅꯤ, ꯂꯨꯖꯅꯤꯡꯗ꯭ꯔꯒ ꯇꯣꯛꯀꯅꯤ꯫ ꯑꯩꯅ ꯏꯔꯨꯖꯕꯒꯤ ꯏꯃꯥꯅ ꯋꯥꯕꯤꯌꯣ ꯍꯥꯏꯗꯦ꯫ ꯍꯌꯦꯡꯋꯥꯏ ꯁꯥꯔꯀꯥꯟꯗ ꯑꯗꯨꯝ ꯂꯨꯖꯅꯤ ꯑꯩꯅ, ꯍꯥ?" "ꯑꯗꯨꯁꯨ ꯏꯁꯤꯡꯗ ꯇꯥꯔꯨꯕ ꯎꯆꯤ ꯃꯆꯥꯗꯧꯅ ꯆꯨꯞ ꯂꯨꯞꯄꯒ ꯇꯣꯛꯇꯣꯔꯤꯕ꯫" "ꯏꯃꯥ ꯏꯕꯦꯝꯃ, ꯅꯪꯕꯨ ꯏꯃꯥꯅ ꯄꯣꯛꯈꯤꯕꯗꯗꯤ ꯐꯅ ꯐꯖꯈꯤꯒꯨꯝ ꯇꯧꯕꯅꯤꯗ꯫ ꯄꯣꯛꯈꯤꯕ ꯈꯛꯇ ꯅꯠꯇꯦꯗ, ꯏꯃꯥꯅ ꯏꯔꯨꯖꯕꯤꯔꯤꯉꯩ ꯃꯇꯝꯗꯨ ꯐꯥꯎꯕꯗꯤꯅꯦ, ꯀꯨꯆꯨꯒꯗꯣ ꯉꯧꯔꯣꯛ ꯉꯧꯔꯗꯅ ꯐꯅ ꯐꯖꯈꯤꯒꯨꯝ ꯇꯧꯕꯅꯤ꯫ ꯍꯧꯖꯤꯛꯇꯤ ꯂꯣꯏꯔꯦ, ꯑꯃꯨꯛꯇꯣꯏꯕ꯫ ꯅꯨꯔꯥ ꯍꯣ, ꯏꯔꯨ ꯀꯨꯏꯅ ꯂꯨꯖꯗꯕꯒꯤ ꯁꯦꯒ꯭ꯔꯥꯛ ꯃꯅꯝꯃꯣ, ꯃꯅꯝꯅꯅꯦ ꯀꯩꯅꯣꯝꯃ ꯇꯧꯔꯦ ꯍꯥꯏꯕꯅꯤ ꯅꯪꯕꯣ꯫ ꯏꯃꯥꯗꯤ ꯀꯌꯥꯝ ꯐꯖꯔꯗꯅ, ꯁꯨꯡꯂꯨ ꯍꯦꯛ ꯂꯨꯖꯔꯣꯏ꯫" ꯁꯤ ꯍꯥꯏꯗꯨꯅ ꯆꯪꯈꯣꯟꯕꯤ ꯏꯃꯨꯡꯗ ꯁꯥꯎꯅ ꯐꯦꯠ ꯐꯦꯠ ꯇꯧꯗꯨꯅ ꯆꯪꯈꯤ꯫ ꯇꯕꯥꯕꯤ ꯃꯥꯁꯨ ꯃꯆꯥꯅ ꯏꯔꯨ ꯂꯨꯖꯧ ꯌꯥꯗ꯭ꯔꯕꯗ ꯀꯔꯤꯕꯨ ꯍꯥꯏꯔꯨꯅꯤ, ꯃꯆꯤꯟꯗ ꯃꯨꯔꯨꯝ ꯃꯨꯔꯨꯝ ꯁꯣꯟꯖꯍꯧꯏ꯫ "ꯅꯠꯇꯦ, ꯑꯩꯒꯤ ꯏꯆꯥꯁꯤꯅ ꯏꯔꯨ ꯂꯨꯖꯕ ꯑꯁꯨꯛ ꯌꯥꯝꯅ ꯇꯜꯂꯤꯕꯁꯤꯕꯨ ꯀꯔꯤꯒꯤꯅꯣ ꯍꯥꯏꯕꯅꯤꯗ꯫ ꯃꯁꯨꯡ ꯃꯃꯥꯟꯅꯕꯤꯗꯤ ꯃꯌꯨꯝ ꯄꯥꯟꯗꯅ ꯃꯆꯥ ꯐꯥꯎꯕ ꯌꯥꯎꯅꯈ꯭ꯔꯦꯕ꯫ ꯑꯗꯨꯒ ꯃꯥꯅ ꯍꯧꯖꯤꯛ ꯐꯥꯎꯕ ꯏꯔꯨ ꯂꯨꯖꯕꯒꯤ ꯋꯥ ꯑꯣꯏꯅ ꯉꯥꯡꯅꯗꯅ ꯂꯩꯔꯦꯕ꯫ ꯌꯥꯔꯣꯏꯌꯦ, ꯃꯄꯥ ꯀꯇꯟꯗꯣ ꯂꯧꯋꯦ, ꯌꯥꯔꯣꯏꯌꯦꯕ꯫" ꯑꯁꯨꯝꯅ ꯃꯇꯝ ꯈꯔꯁꯨ ꯍꯧꯖꯤꯟꯈꯤ꯫ ꯆꯪꯈꯣꯟꯕꯤ ꯃꯥꯗꯤ ꯑꯍꯣꯡꯕ ꯀꯔꯤꯁꯨ ꯂꯩꯇꯦ, ꯑꯉꯥꯡ ꯈꯔꯒ ꯄꯨꯟꯗꯨꯅ ꯑꯗꯨꯝ ꯁꯥꯟꯅꯩ꯫ ꯁꯥꯟꯅꯕꯗꯒꯤ ꯍꯦꯟꯗꯣꯛꯇꯅ ꯃꯤꯒꯤ ꯍꯤꯡꯈꯣꯜꯗ ꯄꯥꯟꯕ ꯃꯅꯥ ꯃꯁꯤꯡ, ꯍꯩ ꯔꯥꯁꯨ ꯍꯨꯔꯥꯟꯗꯨꯅ ꯆꯥꯊꯣꯛꯄꯅꯆꯤꯡꯕꯁꯨ ꯑꯗꯨꯝ ꯇꯧꯏ꯫ ꯅꯣꯡꯃꯁꯨ ꯆꯪꯈꯣꯟꯕꯤ ꯃꯥꯒꯤ ꯑꯉꯥꯡꯁꯤꯡꯗꯨꯒ ꯂꯝꯕꯤ ꯃꯌꯥ ꯅꯛꯅ ꯂꯩꯕ ꯌꯨꯝ ꯑꯃꯗꯒꯤ ꯅꯣꯕꯥꯞ ꯍꯨꯔꯥꯟꯅꯕ ꯎ ꯀꯟꯅ ꯀꯥꯔꯤ꯫ ꯇꯥꯟꯖꯥꯁꯤꯗ ꯅꯣꯕꯥꯞ ꯃꯄꯨꯗꯨ ꯊꯣꯔꯛꯇꯨꯅ, "ꯍꯩ, ꯀꯅꯥ ꯀꯅꯥꯒꯤ ꯃꯆꯥꯅꯣꯅꯦ? ꯂꯩꯔꯝꯃꯨ ꯈꯪꯒꯅꯤꯗꯅ꯫ ꯑꯩꯅ ꯍꯩꯖꯤꯡ ꯐꯥꯔꯒ ꯆꯥꯅꯅꯕ ꯊꯝꯃꯒ ꯀꯔꯤꯒꯤꯅꯣꯕ ꯅꯣꯏꯅ ꯇꯧꯔꯤꯕꯗꯨꯕꯨ? ꯂꯩꯔꯝꯃꯨꯗꯅ ꯅꯣꯏ!" ꯄꯤꯛꯇ꯭ꯔꯨꯅ, "ꯏꯆꯦ ꯆꯪꯈꯣꯟꯕꯤ, ꯂꯥꯛꯑꯣ, ꯃꯣꯏ ꯏꯕꯣꯛ ꯄꯤꯁꯛꯁꯦ ꯊꯣꯛꯂꯛꯑꯦ, ꯆꯩ ꯂꯧꯈꯤꯗꯣꯔꯦ, ꯀꯨꯝꯊꯔꯛꯑꯣꯃꯤ, ꯁꯠ ꯁꯠ ꯆꯣꯡꯊꯔꯛꯑꯣ!" ꯁꯤ ꯍꯥꯏꯔꯝꯃꯒ ꯑꯉꯥꯡꯁꯤꯡꯗꯨꯗꯤ ꯑꯍꯦꯛꯄ ꯅꯣꯕꯥꯞꯁꯤꯡꯗꯨ ꯄꯨꯗꯨꯅ ꯆꯦꯟꯈ꯭ꯔꯦ꯫ ꯆꯪꯈꯣꯟꯕꯤ ꯀꯨꯝꯊꯐꯝ ꯈꯪꯗ ꯍꯅꯨꯕꯤ ꯄꯤꯁꯛꯅ ꯐꯥꯈꯤꯗꯅꯕ ꯍꯥꯏꯗꯨꯅ ꯂꯝꯕꯤꯔꯣꯝꯗ ꯍꯥꯏꯊꯔꯤꯕ ꯅꯣꯕꯥꯞ ꯃꯁꯥꯗꯨꯗꯒꯤ ꯐꯟ ꯍꯦꯛꯇ ꯆꯣꯡꯊꯔꯛꯏ꯫ ꯇꯥꯟꯖꯥꯁꯤꯗ ꯂꯝꯕꯤꯗ ꯆꯠꯂꯝꯕ ꯅꯨꯄꯥ ꯑꯅꯤꯈꯛꯀꯤ ꯃꯃꯥꯡꯗ ꯄꯨꯗ꯭ꯔꯨꯞ ꯍꯦꯛꯇ ꯇꯥꯁꯤꯟꯈꯤ꯫ "ꯑꯌꯣ ꯏꯃꯥ, ꯁꯤꯔꯦ! ꯑꯁ!" ꯇꯣꯂꯉꯧꯅ, "ꯁꯣꯛꯄ꯭ꯔꯣ ꯏꯆꯟ? ꯁꯣꯛꯄ꯭ꯔꯣ? ꯁꯦ, ꯍꯧꯒꯠꯂꯨꯁꯤ꯫" "ꯑꯁ, ꯎꯊꯛꯇꯒꯤ ꯆꯣꯡꯊꯔꯛꯑꯒ ꯁꯣꯛꯄ꯭ꯔꯥ? ꯍꯦ, ꯇꯥ ꯇꯣꯂꯉꯧ, ꯅꯪ ꯉꯥꯎꯕ꯭ꯔꯕ, ꯍꯥ? ꯅꯃꯤꯠꯇꯨ ꯎꯗ꯭ꯔꯣ? ꯋꯥꯡꯈ꯭ꯔꯕ ꯅꯣꯕꯥꯞ ꯄꯥꯝꯕꯤ ꯃꯊꯛꯁꯤꯗꯒꯤ ꯇꯥꯔꯛꯑꯦ, ꯑꯗꯨꯒ ꯁꯣꯛꯄ꯭ꯔꯥꯗꯤ ꯀꯩꯅꯣꯕ? ꯍꯥ?" ꯇꯣꯂꯉꯧꯒ ꯂꯥꯛꯃꯤꯟꯅꯔꯤꯕ ꯄꯥꯔꯤꯅ ꯃꯆꯤꯟꯅ ꯃꯨꯔꯨꯝ ꯃꯨꯔꯨꯝ ꯁꯣꯜꯂꯤ꯫ "ꯃꯥꯅ ꯃꯊꯧ ꯂꯩꯇꯅ ꯎꯊꯛꯁꯤꯗꯒꯤ ꯆꯣꯡꯊꯔꯛꯏ, ꯑꯗꯨꯒ ꯑꯩꯈꯣꯏꯗꯒꯁꯨ ꯇꯥꯏꯅꯔꯤ꯫ ꯍ! ꯃꯥꯗ ꯑꯩꯈꯣꯏꯅ ꯆꯣꯡꯊꯔꯛꯑꯣ ꯀꯥꯏꯗꯅꯒ ꯍꯥꯏꯕꯒꯤ ꯃꯑꯣꯡꯗ꯫" ꯆꯪꯈꯣꯟꯕꯤꯅ, "ꯑꯦꯍꯦ ꯅꯨꯄꯥ, ꯀꯩꯅꯣ ꯅꯪꯅ ꯃꯨꯔꯨꯝ ꯃꯨꯔꯨꯝ ꯁꯣꯜꯂꯤꯗꯣ? ꯇꯥ ꯇꯣꯂꯉꯧ, ꯀꯅꯥꯅꯣ ꯁꯤꯅ? ꯑꯉꯥꯎꯕ꯭ꯔꯣ ꯃꯨꯔꯨꯝ ꯃꯨꯔꯨꯝꯒ ꯁꯣꯜꯂꯤꯁꯦ? ꯍ!" "ꯍꯥ? ꯑꯉꯥꯎꯕ? ꯑꯉꯥꯎꯕ ꯅꯠꯇꯦꯍꯦ, ꯑꯉꯥꯎꯕ ꯅꯠꯇꯦ, ꯑꯩꯒꯤ ꯃꯔꯨꯞꯅꯤ꯫ ꯊꯪꯅꯕ ꯈꯨꯜꯗꯒꯤꯅꯤ꯫ ꯁꯤꯗ ꯃꯇꯝ ꯈꯔ ꯂꯩꯅꯅꯕꯅ ꯂꯥꯛꯄꯅꯤ꯫" "ꯑꯣ, ꯇꯥ ꯇꯣꯂꯉꯧꯒꯤ ꯃꯔꯨꯞꯅꯦꯕ? ꯃꯁꯛꯀꯗꯤ ꯑꯗꯨꯝ ꯐꯖꯩꯅꯦ꯫ ꯍꯦ, ꯃꯁꯛ ꯐꯖꯕ ꯅꯨꯄꯥ, ꯅꯃꯤꯡ ꯀꯩ ꯀꯧꯋꯦ?" "ꯑꯩꯕꯨꯔꯣ?" "ꯅꯠꯇ꯭ꯔꯗꯤ ꯀꯅꯥ ꯂꯩꯒꯦ ꯁꯤꯗ?" "ꯄꯥꯔꯤ, ꯄꯥꯔꯤ ꯀꯧꯋꯦ꯫" "ꯑꯣ, ꯄꯥꯔꯤ꯫ ꯄꯥꯔꯤ ꯍꯥꯏꯕ꯫ ꯑꯗꯨꯗꯤ ꯏꯃꯥꯒꯤ ꯄꯥꯔꯤꯍꯜ ꯀꯥꯏꯗꯨꯅꯤꯅꯦ ꯅꯪꯁꯦ꯫ ꯍꯦ, ꯑꯗꯨꯒꯅꯦ, ꯈꯨꯜꯁꯤꯗꯒ ꯂꯩꯔꯒ ꯅꯃꯤꯠ ꯅꯅꯥ ꯉꯥꯎꯗꯅ ꯅꯨꯄꯤ ꯑꯉꯥꯡꯗꯒ ꯅꯠꯇꯕ ꯃꯤꯠꯌꯦꯡꯅꯒ ꯌꯦꯡꯕ ꯌꯥꯔꯣꯏꯀꯣ꯫ ꯀꯩꯒꯨꯝꯕ ꯍꯦꯛ ꯌꯦꯡꯉꯝꯃꯕ, ꯅꯪ ꯅꯈꯨꯟꯗ ꯍꯟꯕ ꯉꯝꯗꯅ ꯂꯣꯏꯁꯤꯟꯒꯗꯕꯅꯤ ꯈꯪ꯫ ꯍ!" ꯁꯣꯝꯗ ꯃꯥꯅ ꯐꯥꯎ ꯁꯥꯔꯤꯉꯩ ꯑꯕꯣꯛ ꯄꯤꯁꯛꯇꯣ ꯃꯈ꯭ꯋꯥꯡ ꯏꯀꯣꯟ ꯀꯣꯟꯈꯩ ꯆꯩ ꯑꯃ ꯄꯥꯏꯗꯨꯅ ꯉꯥꯡ ꯉꯥꯡꯗꯅ ꯊꯣꯛꯂꯛꯏ꯫ ꯅꯄꯥ ꯌꯥꯟꯕꯤ ꯃꯆꯥ ꯀꯅꯥ ꯀꯅꯥꯅꯣ ꯍꯧꯖꯤꯛꯇ ꯁ꯭ꯋꯥꯏꯗ ꯅꯣꯕꯥꯞ ꯍꯨꯔꯥꯜꯂꯝꯕꯗꯣ? ꯑꯩꯅꯗꯤ ꯃꯨꯜꯂꯒ ꯌꯣꯟꯒꯦꯗꯅ ꯈꯜꯂꯒ, ꯍꯨꯔꯥꯟꯕꯤꯒꯤ ꯃꯆꯥ ꯀꯅꯥ ꯀꯅꯥꯒꯤ ꯃꯆꯥꯅꯣꯏꯕ ꯑꯩꯒꯤ ꯏꯪꯈꯣꯜꯗ ꯄꯥꯟꯕ ꯍꯩ ꯔꯥ ꯍꯨꯔꯥꯜꯂꯤꯕꯁꯦ?" ꯄꯤꯁꯛꯅ ꯉꯥꯡ ꯉꯥꯡꯗꯅ ꯊꯣꯛꯂꯛꯄꯗꯣ ꯇꯥꯕꯗ ꯆꯪꯈꯣꯟꯕꯤ ꯄꯥꯔꯤꯗ ꯃꯥꯅ ꯍꯥꯏꯕꯗꯣ ꯈꯪꯉꯕ ꯍꯥꯏꯕꯒꯤ ꯃꯑꯣꯡꯗ ꯃꯈꯨꯠꯀꯗꯣ ꯊꯤꯟꯗꯨꯅ ꯆꯦꯟꯈꯤ꯫ ꯆꯪꯈꯣꯟꯕꯤꯒꯤ ꯃꯇꯧ ꯑꯗꯨꯗ ꯄꯥꯔꯤ ꯃꯥꯗꯤ ꯉꯁꯤꯇ ꯊꯦꯡꯅꯕ ꯑꯣꯏꯕꯅ ꯏꯉꯛ ꯉꯛꯆꯥꯅꯩ꯫ ꯑꯗꯨꯕꯨ ꯇꯣꯂꯉꯧ ꯃꯥꯗꯤ ꯇꯣꯏꯅ ꯎꯕꯅ ꯀꯔꯤꯁꯨ ꯍꯦꯟꯅ ꯈꯟꯖꯤꯜꯂꯨꯗꯦ, ꯃꯍꯧꯁꯥꯅꯤ ꯈꯟꯗꯣꯛꯏ꯫ ꯄꯤꯁꯛ ꯅꯨꯄꯥ ꯑꯅꯤꯗꯨꯗ ꯑꯣꯟꯁꯤꯟꯗꯨꯅ, "ꯍꯩ, ꯅꯄꯥ ꯌꯥꯟꯕꯤ ꯃꯆꯥ ꯑꯅꯤ, ꯅꯣꯏ ꯑꯅꯤꯅꯔꯥ ꯑꯩꯒꯤ ꯅꯣꯕꯥꯞ ꯑꯍꯥꯎꯕ ꯑꯊꯨꯝꯕꯁꯦ ꯍꯨꯔꯥꯜꯂꯤꯕꯁꯦ? ꯂꯩꯔꯝꯃꯨ ꯈꯪꯒꯅꯤꯗꯅ ꯅꯣꯏ ꯑꯅꯤ, ꯆꯩ ꯑꯁꯤꯅ ꯍꯦꯛꯇ ꯁꯥꯟꯊꯒꯦꯕ!" ꯁꯤ ꯍꯥꯏꯗꯨꯅ ꯄꯤꯁꯛ ꯑꯉꯝ ꯑꯔꯥꯏ ꯈꯪꯗ ꯍꯦꯛꯇ ꯆꯦꯟꯁꯤꯜꯂꯛꯄꯗ ꯁꯤꯠꯂꯒ ꯇꯨꯁꯤꯟꯈꯤ꯫ "ꯑꯌꯣ ꯏꯃꯥ, ꯁꯤꯔꯦ, ꯁꯤꯔꯦ, ꯁꯤꯔꯦ! ꯍꯩ, ꯑꯁ, ꯁꯤꯔꯦꯅꯦ ꯍꯩ! ꯅꯣꯕꯥꯞ ꯍꯨꯔꯥꯟꯕ ꯐꯥꯕ꯭ꯔꯥ ꯍꯥꯏꯕꯨ ꯇꯨꯔꯦꯟ ꯃꯄꯥꯟ ꯌꯧꯔꯝꯅꯤꯗ! ꯑꯌꯣ ꯏꯃꯥ, ꯁꯤꯔꯦ!" ꯇꯣꯂꯉꯧꯅ, "ꯑꯦ, ꯑꯕꯣꯛ, ꯁꯣꯛꯄ꯭ꯔꯣ? ꯁꯣꯛꯄ꯭ꯔꯣ ꯑꯕꯣꯛ? ꯁꯦ, ꯍꯧꯒꯠꯂꯨꯁꯦ꯫ ꯑꯕꯣꯛꯀꯤ ꯅꯣꯕꯥꯞꯁꯦ ꯑꯩꯈꯣꯏꯅ ꯍꯨꯔꯥꯟꯕ ꯅꯠꯇꯤꯌꯦ꯫ ꯂꯩꯀꯥꯏꯒꯤ ꯑꯉꯥꯡ ꯈꯔꯅ ꯍꯦꯛꯑꯝꯕꯗꯒꯤ ꯏꯇꯥꯎ ꯏꯕꯥꯅꯤꯅ ꯇꯥꯟꯕꯤꯔꯝꯕꯅꯦ ꯑꯕꯣꯛ꯫" ꯁꯤ ꯍꯥꯏꯗꯨꯅ ꯇꯣꯂꯉꯧ ꯄꯤꯁꯛꯄꯨ ꯍꯧꯒꯠꯄꯤ꯫ ꯇꯣꯂꯉꯧꯅ, "ꯁꯦ ꯑꯕꯣꯛ, ꯍꯧꯒꯠꯂꯣ꯫ ꯂꯥꯛꯑꯣ, ꯌꯨꯝ ꯐꯥꯎꯕ ꯊꯤꯟꯖꯤꯟꯕꯤꯔꯝꯃꯒꯦ꯫" ꯁꯤ ꯍꯥꯏꯗꯨꯅ ꯇꯣꯂꯉꯧ ꯑꯃꯗꯤ ꯄꯥꯔꯤꯅ ꯄꯤꯁꯛꯄꯨ ꯃꯌꯨꯝ ꯐꯥꯎꯕ ꯊꯤꯟꯖꯤꯟꯕꯤꯔꯝꯃꯤ꯫ ꯄꯤꯁꯛꯅ ꯇꯣꯂꯉꯧꯗ ꯌꯦꯡꯗꯨꯅ, "ꯍꯩ, ꯇꯣꯂꯉꯧ, ꯑꯕꯣꯛꯇꯤ ꯅꯣꯏꯅ ꯅꯣꯕꯥꯞ ꯄꯥꯝꯕꯤ ꯃꯅꯥꯛꯇ ꯂꯦꯞꯄꯝꯕꯗꯨꯗꯅꯦ, ꯅꯣꯏ ꯑꯅꯤꯅ ꯍꯦꯛꯂꯤꯕꯣꯏꯗꯅ ꯅꯤꯡꯂꯨꯔꯦ꯫ ꯅꯣꯏ ꯑꯅꯤ ꯁꯥꯎꯒꯅꯨꯀꯣ꯫ ꯍꯥꯏꯃꯥ, ꯉꯁꯥꯏꯈꯩꯗꯤ ꯎꯗꯦ, ꯃꯥꯗꯤ ꯀꯅꯥꯅꯣ ꯏꯕꯨꯡꯉꯣ?" ꯄꯤꯁꯛꯅ ꯍꯪꯂꯤꯕꯗꯣ ꯄꯥꯔꯤꯕꯨꯅꯤ꯫ ꯇꯣꯂꯉꯧ ꯄꯤꯁꯛꯄꯨ ꯃꯥꯡꯒꯣꯜꯗ ꯐꯝꯍꯟ ꯐꯝꯍꯟꯅ ꯈꯨꯝꯂꯛꯏ꯫ "ꯁꯥꯎꯗꯤꯌꯦ ꯑꯕꯣꯛ, ꯀꯩꯒꯤ ꯁꯥꯎꯗꯣꯏꯅꯣ? ꯃꯥꯔꯣ, ꯑꯩꯒꯤ ꯏꯇꯥꯎꯅꯦ, ꯊꯪꯅꯕ ꯈꯨꯜꯁꯤꯗꯩꯅꯦ꯫ ꯃꯇꯝ ꯈꯔ ꯑꯩꯈꯣꯏ ꯁꯤꯗ ꯊꯕꯛ ꯑꯃꯒꯤ ꯂꯩꯅꯅꯕ ꯂꯥꯛꯄꯅꯦ ꯑꯕꯣꯛ꯫" "ꯑꯣ, ꯑꯣ, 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 ꯅꯪꯒꯤ ꯅꯇꯥꯎ ꯑꯣꯏꯔꯦ? ꯃꯃꯤꯡꯅ ꯀꯔꯤ ꯀꯧꯕ? ꯃꯥꯗꯤ ꯑꯩꯈꯣꯏꯒꯤ ꯈꯨꯜꯁꯤꯗ ꯊꯕꯛ ꯁꯨꯐꯝ ꯂꯩꯕꯁꯨ ꯅꯠꯇꯅ ꯀꯔꯤ ꯁꯨꯕ ꯂꯥꯛꯏꯕ?" "ꯑꯕꯣꯛ, ꯑꯩꯒꯤ ꯏꯇꯥꯎꯁꯦ ꯃꯃꯤꯡ ꯄꯥꯔꯤ ꯀꯧꯏ꯫ ꯑꯇꯩ ꯀꯩꯁꯨꯒꯤ ꯅꯠꯇꯦꯗ꯫ ꯍꯧꯖꯤꯛꯁꯦ ꯂꯧ ꯂꯣꯛꯅꯈꯤꯕꯒꯤ ꯂꯧꯕꯨꯛꯁꯤꯡꯁꯦ ꯏꯍꯥꯡ ꯏꯍꯥꯡ ꯍꯥꯡꯉꯒ ꯂꯩꯕꯅꯤꯅ, ꯈꯨꯜꯁꯤꯗ ꯂꯩꯔꯤꯕ ꯂꯧꯐꯝ ꯑꯌꯥꯝꯕꯗꯣ ꯏꯇꯥꯎ ꯏꯕꯥꯅꯤꯅ ꯑꯉꯝꯕꯈꯩ ꯍꯦꯟꯖꯥꯡ ꯅꯥꯄꯤ ꯊꯥꯗꯨꯅ ꯏꯪꯈꯣꯜ ꯑꯣꯏꯅ ꯀꯣꯏꯔꯒ ꯂꯂꯣꯟꯒꯦ ꯇꯧꯕꯅꯦ ꯑꯕꯣꯛ꯫" ꯐꯩ ꯐꯩ, ꯌꯥꯝ ꯐꯕ ꯋꯥꯅꯤ ꯅꯣꯏꯒꯤꯗꯣ꯫ ꯁꯦꯜ ꯇꯥꯟꯕꯗꯅꯦ ꯅꯨꯄꯤꯒꯤ ꯁꯤꯟꯐꯝ, ꯅꯨꯄꯥꯒꯤ ꯁꯤꯟꯐꯝ ꯍꯥꯏꯕ ꯂꯩꯇꯦ꯫ ꯑꯉꯝꯕ ꯇꯧꯗꯅ ꯇꯥꯟꯒꯗꯧꯕꯅꯤ꯫ ꯅꯍꯥ ꯑꯣꯏꯔꯤꯉꯩ, ꯇꯥꯟꯕ ꯌꯥꯔꯤꯉꯩꯗ ꯇꯥꯜꯍꯧꯒꯗꯕꯅꯤ꯫ ꯅꯣꯏꯕꯨ ꯀꯔꯤ ꯀꯔꯤꯗꯤ ꯊꯥꯒꯦ ꯈꯜꯂꯤꯕ?" "ꯍꯣꯏ ꯑꯕꯣꯛ꯫ ꯑꯕꯣꯛ, ꯊꯥꯕꯗꯤ ꯃꯇꯝ ꯃꯇꯝꯒꯤ ꯑꯣꯏꯕ, ꯍꯧꯖꯤꯛꯀꯤ ꯑꯣꯏꯔꯒꯗꯤ ꯑꯂꯨ, ꯍꯋꯥꯏ ꯊ꯭ꯔꯥꯛ, ꯍꯋꯥꯏ ꯃꯨꯕꯤ, ꯍꯪꯒꯥꯝ, ꯀꯣꯕꯤ, ꯑꯇꯩ ꯑꯇꯩ ꯃꯇꯝꯁꯤꯒ ꯆꯨꯅꯕ ꯈꯔ ꯈꯜꯂꯒ ꯑꯗꯨꯝ ꯊꯥꯔꯒꯦ ꯇꯧꯅꯦ ꯑꯕꯣꯛ꯫" "ꯑꯣ, ꯑꯣ, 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 ꯐꯩ, ꯐꯩ, ꯐꯩ꯫ ꯍꯣꯠꯅꯧ, ꯍꯣꯠꯅꯧ꯫ ꯏꯕꯣꯛꯀꯤꯗꯁꯨꯅꯦ ꯍꯋꯥꯏ ꯃꯔꯨ ꯌꯥꯝ ꯂꯩꯕꯅꯤ꯫ ꯅꯣꯏꯅ ꯄꯥꯝꯂꯕꯁꯨ ꯑꯗꯨꯝ ꯂꯧꯕ ꯂꯥꯛꯎꯀꯣ꯫" "ꯍꯣꯏ ꯑꯕꯣꯛ, ꯑꯗꯨꯗꯤ ꯑꯩꯈꯣꯏ ꯑꯃꯨꯛ ꯆꯠꯂꯨꯈꯤꯒꯦꯀꯣ ꯑꯕꯣꯛ꯫" ꯁꯤ ꯍꯥꯏꯔꯝꯗꯨꯅ ꯃꯇꯥꯎ ꯑꯅꯤꯗꯣ ꯄꯤꯁꯛꯀꯤ ꯌꯨꯝꯗꯒꯤ ꯊꯣꯔꯛꯏ꯫ ꯂꯝꯕꯤꯗ ꯂꯥꯛꯅ ꯂꯥꯛꯅ ꯋꯥꯔꯤꯁꯨ ꯁꯥꯔꯤ꯫ ꯄꯥꯔꯤꯅ, "ꯉꯁꯥꯏꯒꯤ ꯑꯉꯥꯡꯂ ꯂꯩꯁꯥꯕꯤꯔ ꯈꯪꯗꯕꯤꯗꯣ ꯀꯅꯥꯅꯣ?" "ꯂꯩꯀꯥꯏꯒꯤ ꯏꯆꯜꯁꯤꯡꯅꯤꯗ, ꯃꯉꯥꯎ ꯊꯤꯈ꯭ꯔꯕ ꯑꯉꯥꯡꯅꯤꯗ꯫ ꯉꯥꯡꯅꯤ ꯉꯥꯡꯉꯣꯏꯁꯨ ꯈꯪꯗꯕꯅꯤ ꯏꯇꯥꯎ꯫ ꯃꯕꯨꯛꯇꯗꯤ ꯀꯩꯁꯨ ꯂꯩꯖꯗꯕꯅꯤ꯫ ꯃꯕꯨꯛ ꯃꯄꯥꯎꯒꯗꯤ ꯌꯥꯝ ꯐꯈ꯭ꯔꯕ ꯖꯥꯠꯅꯤꯗ꯫" "ꯏꯁ, ꯃꯕꯨꯛ ꯃꯄꯥꯎ ꯐꯕ꯭ꯔꯥ ꯀꯥꯏꯗ ꯍꯪꯈꯤꯕ꯭ꯔꯣ ꯑꯩꯅ?" "ꯍꯪꯗꯦꯗ, ꯍꯪꯗ꯭ꯔꯁꯨ ꯑꯩꯅ ꯍꯥꯏꯕꯅꯤ ꯀꯩꯅꯣ꯫" ꯃꯇꯥꯎ ꯑꯅꯤꯗꯨꯁꯨ ꯋꯥꯔꯤ ꯁꯥꯟꯅ ꯁꯥꯟꯅꯗꯅ ꯁꯨꯝ ꯂꯥꯛꯄꯗ ꯇꯣꯂꯪꯉꯧꯒꯤ ꯃꯌꯨꯝ ꯌꯧꯁꯤꯟꯈ꯭ꯔꯦ꯫ ꯁꯣꯝꯗꯁꯨ ꯆꯪꯈꯣꯟꯕꯤ ꯃꯥꯕꯨ ꯉꯥꯏꯔꯝꯗꯦ ꯍꯥꯏꯗꯨꯅ ꯑꯉꯥꯡꯁꯤꯡꯗꯣ ꯇꯞ ꯇꯥꯅ ꯐꯨꯗꯠꯂꯝꯃꯒ ꯃꯌꯨꯝꯗ ꯁꯧ ꯁꯧ ꯂꯥꯎꯅ ꯍꯜꯂꯛꯏ꯫ "ꯐꯔꯝꯃꯅꯤꯕ ꯍꯧꯖꯤꯛꯇꯤ꯫ ꯑꯉꯥꯎꯅꯤ ꯀꯥꯏꯗꯅꯒ ꯑꯃꯠꯇ ꯇꯤꯟꯅꯕ ꯌꯥꯕ ꯅꯠꯇꯦ꯫ ꯃꯣꯏꯅ ꯃꯈꯥꯗ ꯂꯩꯔꯦ꯫ ꯑꯗꯨꯒ ꯑꯩꯕꯨ ꯍꯨꯟꯗꯣꯛꯑꯝꯃꯒ ꯆꯦꯟꯈꯤꯕ꯫ ꯅꯨꯡꯉꯥꯏꯔꯝꯃꯅꯤ ꯍꯧꯖꯤꯛꯇꯤ꯫ ꯇꯞ ꯇꯥꯡꯈꯩ ꯐꯨꯗꯠꯂꯝꯃꯕꯅꯤꯅ꯫ ꯃꯇꯨꯡ ꯃꯅꯥꯎ ꯑꯩ ꯀꯧꯕ ꯂꯥꯛꯇ ꯂꯥꯛꯈꯤꯁꯅꯨ꯫ ꯅꯨꯡꯉꯥꯏꯅꯤꯕ ꯃꯣꯏ꯫" ꯇꯕꯥꯕꯤꯅ, "ꯍꯩ, ꯀꯔꯤ ꯑꯃꯨꯛ ꯇꯧꯔꯒꯦ? ꯅꯪꯅ ꯅꯆꯤꯟꯗ ꯃꯨꯔꯨꯝ ꯃꯨꯔꯨꯝ ꯁꯣꯜꯂꯒ, ꯅꯃꯤꯠ ꯅꯃꯥꯏꯒꯗꯨꯅ ꯄꯨꯡꯄꯩ ꯄꯩꯔꯒ, ꯅꯆꯤꯟꯗꯨꯅ ꯑꯔꯩꯕ ꯃꯈꯩ ꯇꯨꯝꯊꯣꯛꯂꯒ ꯂꯥꯛꯂꯤꯕꯗꯨꯕꯣ, ꯍꯥ?" "ꯏꯃꯥ, ꯑꯩ ꯌꯥꯝ ꯁꯥꯎꯅꯤꯡꯉꯦ꯫ ꯑꯩ ꯉꯁꯤꯗꯤꯅꯦ, ꯑꯉꯥꯡꯈꯩꯗ ꯂꯣꯏ ꯐꯨꯊꯔꯝꯃꯕꯅꯦ ꯉꯁꯤꯗꯤ꯫" "ꯑꯦ, ꯅꯪꯗꯤ ꯀꯔꯤꯒꯤ ꯃꯤꯒꯤ ꯃꯆꯥꯗꯨ ꯐꯨꯔꯨꯔꯤꯕ? ꯃꯃꯥ ꯃꯄꯥ ꯂꯥꯛꯇꯅ ꯑꯃꯨꯛ ꯋꯥꯌꯥꯝꯅꯕ ꯇꯥꯔꯦꯅꯦꯍꯦ꯫" "ꯐꯨꯗ꯭ꯔꯗꯤ ꯀꯩꯅꯣ? ꯃꯣꯏꯅ ꯅꯣꯕꯥꯞ ꯆꯥꯅꯤꯡꯉꯤ, ꯍꯨꯔꯥꯜꯂꯨꯖꯦꯅ ꯆꯠꯂꯦ꯫ ꯑꯗꯨꯒ ꯃꯄꯨ ꯊꯣꯛꯂꯛꯑꯒ ꯃꯣꯏꯅ ꯂꯣꯏ ꯆꯦꯟꯈ꯭ꯔꯤꯅꯤ꯫ ꯑꯩꯅ ꯎꯊꯛꯇꯨꯗ ꯀꯥꯍꯜꯂꯒ꯫ ꯍ! ꯀꯔꯤ? ꯅꯨꯄꯤ ꯅꯪꯅ ꯎꯒ ꯀꯥꯔꯨꯔꯤꯕ? ꯍꯩ, ꯋꯥꯔꯛꯇꯕꯤ! ꯅꯨꯄꯤꯅ ꯀꯅꯥꯅ ꯎ ꯀꯥꯅꯩ? ꯍꯥ? ꯆꯍꯤ ꯑꯣꯜꯂꯛꯄꯗ ꯍꯩꯗꯣ ꯁꯣꯏꯗꯅ ꯃꯍꯩ ꯄꯥꯜꯂꯔꯣꯏꯗꯣ꯫ ꯑꯣ! ꯄꯥꯟꯒꯦ ꯄꯥꯜꯂꯨ ꯄꯥꯜꯂꯣꯏ ꯇꯣꯛꯎ꯫ ꯃꯤ ꯆꯥꯅꯤꯡꯕꯩꯅꯤ ꯀꯩꯅꯣ꯫ ꯍ!" ꯃꯃꯥ ꯃꯆꯥꯅ ꯃꯥꯡꯒꯣꯜꯗ ꯀꯟꯅ ꯂꯥꯎꯅꯔꯤꯉꯩ ꯆꯪꯈꯣꯟꯕꯤꯅ ꯐꯨꯔꯝꯕ ꯑꯉꯥꯡꯁꯤꯡꯗꯨꯒꯤ ꯃꯃꯥ ꯂꯥꯛꯇꯨꯅ ꯆꯪꯈꯣꯟꯕꯤꯗ ꯉꯥꯡꯕ ꯍꯧꯔꯛꯏ꯫ ꯅꯨꯄꯤ ꯑꯃꯅ, "ꯀꯩꯅꯣ ꯆꯪꯈꯣꯟꯕꯤ ꯅꯪꯅ ꯇꯧꯔꯤꯁꯤꯕꯣ? ꯅꯠꯇꯦ, ꯑꯉꯥꯡꯁꯤꯡꯗꯨꯒꯤ ꯃꯔꯛꯇ ꯅꯪꯅ ꯁꯥꯟꯅꯕ ꯌꯥꯎꯁꯤꯜꯂꯦ, ꯑꯗꯨꯒ ꯅꯪꯅ ꯑꯉꯥꯡꯁꯤꯡꯗꯨꯕꯨ ꯃꯃꯤ ꯇꯥꯈꯩ ꯐꯨꯔꯛꯏꯗꯨꯕꯨ ꯀꯔꯤꯒꯤꯅꯣ ꯍꯥꯏꯕꯅꯤꯗ?" "ꯀꯩꯅꯣ ꯏꯅꯝꯃ, ꯑꯉꯥꯡꯗꯣ ꯂꯝꯍꯦꯟꯕꯒꯤ ꯑꯗꯨ ꯋꯥꯔꯛꯄꯅꯤ ꯀꯩꯅꯣ?" "ꯍꯣ ꯏꯕꯦꯝꯃ, ꯋꯥꯔꯛꯄꯤꯌꯨ ꯍꯥꯏꯗꯤꯌꯦ꯫ ꯑꯉꯥꯡ ꯍꯥꯏꯁꯤꯗꯤꯅꯦ ꯂꯝ ꯈꯔ ꯍꯦꯟꯕ ꯇꯥꯔꯦ꯫ ꯑꯗꯨꯗ ꯀꯥ ꯍꯦꯟꯗꯅꯕ ꯋꯥꯔꯛꯀꯗꯕ꯫" ꯅꯨꯄꯤ ꯑꯃꯅ ꯑꯃꯨꯛ, "ꯅꯠꯇꯦ, ꯑꯉꯥꯡ ꯋꯥꯔꯛꯄꯕꯨ ꯀꯅꯥꯅ ꯃꯃꯤ ꯇꯥꯈꯩ ꯆꯩꯐꯝ ꯅꯥꯏꯅ ꯐꯨꯅꯒꯦꯕ? ꯏꯅꯝꯃ ꯍꯣꯏꯅ ꯀꯔꯤ ꯈꯪꯒꯦ? ꯅꯆꯥ ꯅꯆꯥꯁꯤꯡꯗꯣ ꯑꯗꯨꯝ ꯍꯌꯦꯡꯗꯒꯤ ꯑꯩꯈꯣꯏꯗꯒ ꯁꯥꯟꯅꯕ ꯊꯥꯔꯛꯀꯅꯨ꯫ ꯅꯆꯥ ꯁꯦꯟꯅꯅꯤꯗꯤ ꯈꯪꯗꯦ, ꯑꯗꯨꯒ ꯑꯩꯉꯣꯟꯗꯒ ꯇꯥꯏꯅꯔꯗꯅꯒ ꯂꯝ ꯍꯦꯟꯕꯒꯤ ꯋꯥꯔꯛꯏꯅꯤ ꯍꯥꯏꯗꯤ ꯈꯪꯗꯅ꯫ ꯍ!" ꯃꯥꯒꯤ ꯃꯇꯧ ꯑꯗꯨꯗ ꯂꯩꯍꯧꯔꯤꯕ ꯅꯨꯄꯤꯁꯤꯡ ꯑꯗꯨ ꯁꯥꯎꯅ ꯇꯕꯥꯕꯤꯗ ꯑꯣꯟꯁꯤꯜꯂꯛꯏ꯫ "ꯏꯟꯗꯣꯟ, ꯌꯥꯔꯔꯣꯏꯗ ꯁꯨꯃꯥꯏꯅ ꯁꯨꯝ ꯇꯧꯔꯗꯤ꯫ ꯆꯪꯈꯣꯟꯕꯤꯁꯦ ꯂꯩꯁꯥꯕꯤ ꯐꯥꯔꯕꯅꯤ꯫ ꯏꯟꯗꯣꯟꯅ ꯈꯔ ꯍꯥꯏꯕꯤꯌꯣ꯫ ꯑꯉꯥꯡ ꯃꯔꯛꯇ ꯁꯥꯟꯅꯕ ꯃꯇꯝꯂꯣ ꯃꯥꯕꯣ? ꯏꯔꯨ ꯁꯤꯠ ꯅꯥꯟꯅ ꯂꯨꯊꯣꯛꯇꯅ ꯃꯀꯦ ꯁꯦꯝꯗꯅ ꯂꯩꯒꯦꯗꯤ ꯍꯥꯏꯗꯦ꯫ ꯈꯔ ꯂꯩꯔꯗꯤ ꯑꯔꯤꯕꯤ ꯑꯣꯏꯔꯛꯑꯅꯤꯌꯦ꯫" ꯑꯃꯅ ꯑꯃꯨꯛ, "ꯑꯗꯨꯅꯦ, ꯑꯗꯨꯅꯦ, ꯃꯌꯨꯝ ꯄꯥꯟꯕꯕꯨ ꯈꯪꯈꯤꯗ꯭ꯔꯣ ꯁꯤꯕꯣ? ꯃꯅꯝꯅ ꯃꯅꯝ ꯅꯝꯊꯤꯔꯤꯕ, ꯀꯔꯤ ꯂꯩꯁꯥꯕꯤꯅꯣ ꯈꯪꯗꯦ ꯋꯥꯅꯤ꯫" ꯇꯕꯥꯕꯤ ꯃꯆꯥꯅ ꯂꯥꯜꯂꯨꯔꯕ ꯀꯧꯕꯅꯤꯅ ꯋꯥ ꯀꯟꯅ ꯉꯥꯡꯕꯁꯨ ꯉꯝꯗ ꯇꯞꯅ ꯈꯨꯝꯂꯛꯏ꯫ "ꯏꯕꯦꯝꯃꯈꯣꯏ, ꯉꯁꯤꯒꯤꯗꯤ ꯅꯣꯏ ꯁꯥꯎꯔꯅꯨ꯫ ꯑꯩ ꯏꯆꯥꯁꯤ ꯋꯥꯔꯛꯆꯔꯒꯦ꯫ ꯃꯇꯨꯡ ꯃꯅꯥꯎ ꯇꯧꯗꯅꯕ ꯍꯥꯏꯖꯔꯒꯦ꯫ ꯁꯥꯎꯕꯤꯕ ꯌꯥꯗꯦꯀꯣ꯫" "ꯐꯔꯦ, ꯍꯟꯗꯛꯀꯤꯁꯤꯗꯤ ꯏꯟꯗꯣꯟꯒꯤ ꯃꯥꯏ ꯌꯦꯡꯗꯨꯅ ꯇꯨꯃꯤꯟꯅ ꯂꯩꯖꯔꯒꯦ꯫ ꯃꯇꯨꯡꯗ ꯑꯃꯨꯛ ꯇꯧꯔꯗꯤꯅꯦ, ꯑꯩꯈꯣꯏꯕꯨ ꯐꯠꯇꯦ ꯍꯥꯏꯒꯅꯨꯀꯣ, ꯏꯟꯗꯣꯟ꯫" ꯁꯤ ꯍꯥꯏꯔꯝꯗꯨꯅ ꯅꯨꯄꯤꯁꯤꯡ ꯑꯗꯣ ꯊꯣꯡꯒꯥꯜ ꯇꯝꯅ ꯊꯣꯛꯈ꯭ꯔꯦ꯫ ꯇꯕꯥꯕꯤ ꯃꯆꯤꯟꯅ ꯃꯨꯔꯨꯝ ꯃꯨꯔꯨꯝ ꯁꯣꯜꯂꯤ꯫ "ꯑꯩꯒꯤ ꯏꯆꯥꯁꯤꯕꯨ ꯑꯩꯕꯨ ꯀꯔꯝ ꯉꯥꯡꯅꯒꯗꯧꯔꯤꯕꯅꯣ ꯈꯪꯗ꯭ꯔꯦꯕ꯫ ꯋꯥ ꯍꯥꯏꯔꯨꯔꯁꯨꯅꯦ, ꯃꯥꯅ ꯊꯣꯛꯄ ꯉꯝꯅꯅꯕ ꯍꯦꯛꯇ ꯈꯨꯝꯃꯤ꯫ ꯃꯁꯤꯕꯨ ꯐꯅꯁꯨ ꯃꯆꯥꯎꯔꯦ, ꯀꯔꯝ ꯊꯣꯛꯂꯒꯗꯕꯅꯣ ꯈꯪꯗ꯭ꯔꯦꯗ꯫ ꯃꯥꯒꯤꯗꯤ ꯍꯦꯛ ꯈꯟꯕꯗꯅꯦ, ꯑꯩꯁꯦ ꯁꯤꯕ ꯐꯥꯎꯕ ꯉꯝꯂꯣꯏꯗꯧꯔꯤꯅꯦ ꯑꯩ꯫" ꯃꯇꯝ ꯃꯥꯒꯤ ꯈꯣꯡꯆꯠꯄꯨ ꯇꯥꯏꯕꯪ ꯀꯅꯥꯅ ꯊꯤꯡꯕ ꯉꯝꯂꯨꯒꯅꯤ? ꯄꯥꯔꯤ ꯃꯥꯅ ꯈꯨꯜꯁꯤꯗ ꯂꯩꯔꯛꯄ ꯊꯥꯕꯨꯝ ꯑꯃ ꯃꯄꯨꯡ ꯐꯥꯈ꯭ꯔꯦ꯫ ꯇꯣꯂꯉꯧ ꯑꯃꯗꯤ ꯄꯥꯔꯤ ꯃꯈꯣꯏ ꯑꯅꯤꯅ ꯑꯍꯥꯡꯕ ꯂꯧꯕꯨꯛ ꯂꯝꯍꯥꯡꯁꯤꯗ ꯍꯦꯟꯁꯥꯡ ꯅꯥꯄꯤ ꯊꯥꯕꯁꯨ ꯍꯧꯈ꯭ꯔꯦ꯫ ꯆꯪꯈꯣꯟꯕꯤ ꯃꯥꯗꯤ ꯍꯥꯟꯅꯒꯤ ꯃꯇꯧꯒꯨꯝꯅ ꯑꯗꯨꯝ ꯂꯩꯔꯦ, ꯏꯔꯨ ꯂꯨꯖꯅꯤꯁꯨ ꯈꯪꯗꯦ꯫ ꯃꯥꯒꯤ ꯍꯣꯡꯂꯤꯕ ꯍꯥꯏꯔꯒꯗꯤ ꯑꯉꯥꯡꯁꯤꯡꯒꯗꯤ ꯁꯥꯟꯅꯈꯤꯗ꯭ꯔꯦ ꯃꯥ꯫ ꯅꯣꯡꯃꯒꯤ ꯅꯨꯃꯤꯠꯅꯤ꯫ ꯆꯪꯈꯣꯟꯕꯤ ꯏꯃꯣꯠ ꯃꯣꯠꯈꯩ ꯂꯝꯕꯤꯗ ꯆꯣꯡ ꯆꯣꯡꯗꯅ ꯂꯥꯛꯏ꯫ ꯇꯟꯖꯥꯁꯤꯗ ꯄꯥꯔꯤꯒ ꯇꯣꯂꯪꯉꯧꯒꯁꯨ ꯂꯧꯕꯨꯛꯂꯣꯝꯗꯒꯤ ꯍꯜꯂꯛꯏ꯫ ꯆꯪꯈꯣꯟꯕꯤꯅ, "ꯑꯥꯏ, ꯇꯥ ꯇꯣꯂꯪꯉꯧꯒ ꯃꯥꯒꯤ ꯃꯃꯥꯟꯅꯕ ꯃꯁꯛ ꯐꯖꯕꯗꯨꯒꯅꯤꯅꯦ꯫ ꯈꯪꯅꯤꯕ ꯉꯁꯤꯗꯤ ꯑꯁꯤꯒꯤ ꯃꯁꯛ ꯐꯖꯕ ꯅꯨꯄꯥꯁꯦ꯫" ꯄꯥꯔꯤꯅ, "ꯑꯁ, ꯏꯇꯥ, ꯃꯁꯤꯒꯤ ꯂꯩꯁꯥꯕꯤꯁꯦ ꯀꯧꯔꯨꯅꯨꯀꯣ, ꯑꯩ ꯇꯜꯂꯦꯕ꯫ ꯋꯥ ꯑꯝꯇ ꯍꯥꯏꯔꯨꯅꯨꯀꯣ, ꯎꯁꯤꯟꯅꯗꯕ ꯁꯥꯁꯤꯀꯣ꯫" ꯁꯤ ꯍꯥꯏꯗꯨꯅ ꯄꯥꯔꯤ ꯑꯃꯗꯤ ꯇꯣꯂꯪꯉꯧ ꯆꯪꯈꯣꯟꯕꯤꯒꯤ ꯃꯄꯥ ꯂꯥꯟꯗꯨꯅ ꯆꯠꯈꯤꯒꯦ ꯇꯧꯏ꯫ ꯆꯪꯈꯣꯟꯕꯤ ꯃꯥꯗꯤ ꯃꯣꯏꯅ ꯀꯧꯔꯛꯀꯗ꯭ꯔꯥ ꯈꯜꯂꯨꯔꯒ ꯀꯧꯔꯛꯇꯕ ꯑꯗꯨꯗ, "ꯍꯣꯏ, ꯇꯥ ꯇꯣꯂꯪꯉꯧ, ꯉꯥꯏꯈꯣ ꯅꯣꯏ꯫ ꯑꯥꯏ, ꯇꯥꯗ꯭ꯔꯣ ꯑꯩꯅ ꯍꯥꯏꯁꯦ? ꯉꯥꯏꯈꯣ ꯍꯥꯏꯕꯅꯤꯅꯦ꯫ ꯍꯥꯏꯃ, ꯇꯥꯁꯤꯟꯅꯗꯤꯌꯦ꯫ ꯃꯁꯤꯗꯤ ꯉꯥꯏꯈꯣꯗꯤ ꯉꯥꯏꯈꯣꯗꯅ꯫" ꯁꯤ ꯍꯥꯏꯔꯒ ꯅꯨꯄꯥ ꯑꯅꯤꯗꯨꯒꯤ ꯃꯃꯥꯡꯗ ꯆꯞ ꯂꯦꯞꯁꯤꯜꯂꯤ꯫ ꯇꯣꯂꯪꯉꯧ ꯅꯣꯛꯁꯤꯟꯅꯗꯨꯅ, "ꯍꯥꯏꯃ, ꯆꯪꯈꯣꯟꯕꯤ, ꯀꯧꯕ꯭ꯔꯣ ꯅꯪꯕꯣ? ꯀꯩ ꯍꯥꯏꯒꯦ, ꯏꯆꯟꯅ ꯅꯕꯨꯡꯕꯨ ꯀꯧꯕꯕꯣ?" "ꯏꯁ, ꯀꯧꯕ꯭ꯔꯥ ꯀꯥꯏꯅꯒ꯫ ꯅꯅꯥꯗꯣ ꯀꯥꯏꯗ ꯄꯥꯟꯒꯦ? ꯉꯁꯥꯏꯗꯒꯤ ꯀꯧꯔꯤꯗꯣ ꯇꯥꯗ꯭ꯔꯕ? ꯑꯗꯨꯒ ꯀꯧꯕ꯭ꯔꯥ ꯀꯥꯏꯅꯒ꯫" "ꯆꯪꯈꯣꯟꯕꯤ, ꯇꯁꯦꯡꯅ ꯇꯥꯍꯧꯗꯕꯅꯤ꯫ ꯅꯪꯕꯨ ꯀꯩ ꯍꯥꯏꯅꯤꯡꯒꯦ?" "ꯌꯥꯝ ꯇꯥꯔꯝꯃꯔꯣꯏ, ꯌꯥꯝ ꯃꯥꯜꯂꯦꯕ꯫" "ꯇꯁꯦꯡꯅ ꯇꯥꯍꯧꯗꯕꯅꯤꯁꯦ꯫ ꯁꯦ, ꯁꯦ, ꯅꯕꯨꯡ ꯄꯥꯔꯤꯁꯦ, ꯁꯤꯒ ꯑꯩꯈꯣꯏ ꯑꯅꯤꯁꯦ ꯋꯥꯔꯤ ꯑꯃ ꯁꯥꯟꯅꯔꯒ ꯆꯠꯄꯅꯤ꯫ ꯑꯗꯨꯗ ꯇꯥꯍꯧꯗꯕꯅꯦꯃꯤ ꯅꯪꯕꯣ꯫" ꯄꯥꯔꯤ, ꯇꯣꯂꯪꯉꯧ ꯈꯛ ꯇꯥꯅꯕ ꯃꯑꯣꯡꯗ, "ꯅꯣꯏ ꯂꯩꯀꯥꯏꯒꯤ ꯅꯆꯜꯁꯤꯕꯨ ꯃꯀꯣꯛꯀ ꯆꯥꯛꯄ꯭ꯔꯣ ꯏꯇꯥꯎ? ꯃꯤꯅ ꯇꯥꯁꯤꯟꯅꯗ꯭ꯔꯦ ꯈꯪꯉꯁꯤꯕꯨ ꯀꯩꯅꯣꯕ ꯃꯥꯅ ꯇꯧꯔꯤꯁꯤꯕꯣ?" "ꯍꯦ, ꯀꯩꯅꯣ ꯅꯪꯅ ꯆꯤꯔꯣꯜ ꯇꯧꯔꯤꯗꯣ? ꯌꯥꯝ ꯊꯨꯅ ꯍꯥꯏꯔꯣ꯫ ꯍꯥꯏꯔꯣ ꯍꯥꯏꯕꯅꯦ!" ꯄꯥꯔꯤ ꯂꯠꯂꯠ ꯇꯧꯗꯨꯅ, "ꯀꯩꯁꯨ ꯅꯠꯇꯦꯗ꯫ ꯃꯅꯨꯡ ꯆꯪꯅꯤꯡꯉꯦ ꯍꯥꯏꯕ꯫" "ꯑꯣ, ꯆꯠꯂꯣ, ꯆꯠꯂꯣ, ꯊꯨꯅ ꯆꯠꯂꯣ꯫ ꯁ꯭ꯋꯥꯏꯗꯒ ꯑꯃꯨꯛ ꯐꯤ ꯃꯥꯡꯁꯤꯜꯂꯛꯀꯅꯤ꯫ ꯇꯥ ꯇꯣꯂꯪꯉꯧ, ꯅꯇꯥꯎꯁꯦ ꯑꯝꯇ ꯄꯨꯈꯣ꯫" ꯆꯠꯂꯣ ꯍꯥꯏꯔꯤꯉꯩꯁꯤꯗ ꯑꯅꯤꯁꯤꯗꯤ ꯍꯣꯠꯇꯅ ꯆꯦꯟꯈ꯭ꯔꯦ꯫ ꯆꯪꯈꯣꯟꯕꯤ ꯃꯥꯗꯤ ꯄꯥꯔꯤꯅ ꯀꯟꯅ ꯆꯦꯟꯈꯤꯕꯗꯨ ꯌꯦꯡꯂꯒ ꯅꯣꯛꯃꯤ ꯅꯣꯛꯃꯤ ꯁꯣꯜꯂꯤ꯫ "ꯏꯄꯪ ꯄꯪꯖꯔꯗꯅ ꯀꯌꯥꯗ ꯅꯨꯡꯁꯤꯔꯤꯕꯅꯣ ꯌꯦꯡꯉꯨꯅꯦ꯫ ꯃꯁꯤ ꯃꯤꯅ ꯍꯥꯟꯈꯤꯗ꯭ꯔꯤꯉꯩꯁꯤꯗ ꯅꯨꯡꯁꯤ ꯍꯥꯏꯍꯧꯗꯕ ꯌꯥꯗ꯭ꯔꯦ꯫ ꯑꯗꯨꯗꯤ ꯀꯃꯥꯏꯅ ꯇꯧꯅꯤ? ꯂꯩꯔꯦ, ꯂꯩꯔꯦ꯫ ꯆꯟꯕꯤ ꯍꯣꯏꯗꯤ ꯅꯨꯄꯥ ꯌꯥꯝ ꯀꯣꯏꯕꯅꯦ꯫ ꯃꯣꯏꯒ ꯑꯣꯏꯅ ꯇꯥꯟꯅꯔꯒꯦ꯫" ꯁꯤ ꯍꯥꯏꯗꯅ ꯆꯪꯈꯣꯟꯕꯤ ꯆꯟꯕꯤꯍꯣꯏ ꯇꯝꯅ ꯂꯥꯛꯇꯨꯅ ꯆꯟꯕꯤꯕꯨ ꯀꯧꯔꯤ꯫ "ꯆꯟꯕꯤ! ꯆꯟꯕꯤ! ꯍꯣ ꯆꯟꯕꯤ! ꯑꯁ, ꯌꯨꯝꯁꯦ ꯀꯅꯥꯝ ꯂꯩꯇ꯭ꯔꯕ꯭ꯔꯣ?" ꯏꯃꯨꯡꯗꯒꯤ ꯆꯟꯕꯤꯒꯤ ꯃꯃꯥ ꯂꯩꯃ ꯊꯣꯛꯂꯛꯏ꯫ "ꯍꯥꯏꯃ, ꯆꯪꯈꯣꯟꯕꯤ, ꯅꯪ ꯂꯥꯛꯏꯔꯣ? ꯀꯔꯤ ꯂꯩꯔꯒꯦ ꯅꯪꯅ ꯂꯥꯛꯊꯣꯛꯇꯅ ꯂꯥꯛꯄꯁꯤꯗꯤ? ꯑꯩꯈꯣꯏ ꯆꯟꯕꯤꯗꯤ ꯂꯩꯇꯦꯅꯦ ꯅꯪꯕꯣ꯫ ꯅꯪꯕꯨ ꯀꯩ ꯍꯥꯏꯅꯤꯡꯕꯅꯣ?" "ꯑꯁ, ꯆꯟꯕꯤ ꯂꯩꯇ꯭ꯔꯗꯤ ꯆꯠꯂꯒꯦꯗ ꯏꯗꯣꯝꯆꯥ꯫ ꯃꯥ ꯍꯣꯔꯦꯟ ꯂꯥꯛꯑꯀꯥꯟꯗ ꯑꯩ ꯂꯥꯛꯑꯝꯃꯤꯅ ꯈꯔ ꯇꯝꯕꯤꯌꯨꯀꯣ꯫" "ꯍꯣꯏꯅꯦ, ꯇꯝꯒꯦ꯫ ꯑꯗꯣ ꯉꯥꯏꯈꯣ, ꯄꯥꯎ ꯑꯃ ꯇꯥꯏꯅꯦ, ꯁꯤꯕꯨ ꯆꯨꯝꯕ꯭ꯔꯣ?" "ꯀꯩ ꯄꯥꯎꯅꯣ ꯏꯗꯣꯝꯆꯥ?" "ꯅꯠꯇꯦ, ꯅꯪꯅ ꯏꯅꯦ ꯄꯤꯁꯛꯀꯤ ꯅꯣꯕꯥꯞ ꯍꯨꯔꯥꯜꯂꯦ ꯍꯥꯏꯁꯤ ꯆꯨꯝꯕ꯭ꯔꯥ ꯍꯥꯏꯕ?" "ꯑꯦ, ꯀꯅꯥ ꯍꯥꯏꯕ ꯑꯗꯨꯗꯤ ꯏꯗꯣꯝꯆꯥ?" "ꯑꯁꯣꯝꯒꯤ ꯇꯣꯝꯕꯤꯅ ꯍꯥꯏꯔꯛꯄꯅꯤꯅꯦ꯫" ꯇꯣꯝꯕꯤꯅ ꯍꯥꯏꯔꯛꯄꯅꯦ ꯍꯥꯏꯕꯗꯨꯗ ꯆꯪꯈꯣꯟꯕꯤ ꯃꯥꯗꯤ ꯈꯪꯁꯥꯎ ꯁꯥꯎꯅꯤꯡꯉꯛꯏ꯫ ꯑꯗꯨꯕꯨ ꯃꯥ ꯐꯥꯊꯗꯨꯅ ꯈꯨꯝꯂꯛꯏ꯫ "ꯑꯩꯅ ꯍꯨꯔꯥꯟꯕ ꯅꯠꯇꯦ ꯏꯗꯣꯝꯆꯥ꯫ ꯃꯥꯒꯤ ꯃꯆꯥꯅꯨꯄꯤꯗꯨꯅ ꯆꯥꯅꯤꯡꯉꯦ ꯍꯦꯛꯄꯤꯌꯣ ꯍꯥꯏꯕꯗꯨꯗ ꯍꯦꯛꯄꯤꯔꯨꯕꯅꯦ ꯑꯩꯗꯤ꯫" "ꯑꯗꯨꯕꯨ ꯅꯪꯅ ꯍꯦꯛꯎꯔꯕꯅꯤꯅ ꯍꯨꯔꯥꯟꯕꯒꯤ ꯃꯤꯡꯊꯣꯜꯗꯤ ꯅꯪꯅ ꯐꯪꯂꯦꯗꯣ꯫ ꯑꯗꯨꯅꯦ ꯏꯕꯦꯝꯃ, ꯑꯉꯥꯡꯒ ꯄꯨꯜꯂꯕꯗꯤ ꯆꯣꯞꯄ ꯅꯪꯉꯦ ꯍꯥꯏꯅꯩꯗꯣ꯫" ꯆꯪꯈꯣꯟꯕꯤ ꯀꯔꯤꯁꯨ ꯈꯨꯝꯂꯝꯗꯅ ꯁꯥꯎꯅ ꯄ꯭ꯔꯞ ꯄ꯭ꯔꯞ ꯆꯠꯈꯤ꯫ ꯂꯩꯃ ꯃꯆꯤꯟꯅ ꯃꯨꯔꯨꯝ ꯃꯨꯔꯨꯝ ꯁꯣꯜꯂꯤ꯫ "ꯐꯠꯇꯕ ꯑꯉꯥꯡꯗꯤ ꯅꯠꯇꯦ ꯆꯪꯈꯣꯟꯕꯤꯁꯦ꯫ ꯃꯃꯥꯅ ꯀꯦꯊꯣꯛꯄ ꯍꯦꯟꯃꯟꯕꯗꯒꯤ ꯁꯣꯏꯔꯤꯅꯤ ꯃꯁꯤ ꯇꯧꯔꯤꯁꯦ꯫" ꯁꯣꯝꯗꯅ ꯆꯪꯈꯣꯟꯕꯤ ꯌꯥꯝ ꯁꯥꯎꯅ ꯇꯣꯝꯕꯤꯍꯣꯏꯗ ꯂꯥꯛꯏ꯫ "ꯃꯤ ꯂꯩꯕ꯭ꯔꯣ? ꯀꯅꯥ ꯀꯅꯥ ꯂꯩꯒꯦ? ꯌꯥꯝ ꯊꯨ ꯊꯣꯛꯂꯣ!" ꯇꯣꯝꯕꯤ ꯏꯃꯨꯡꯗꯒꯤ ꯊꯣꯛꯂꯛꯇꯨꯅ, "ꯀꯩꯗꯧꯔꯦ ꯆꯪꯈꯣꯟꯕꯤ? ꯅꯪꯅ ꯅꯨꯃꯤꯠ ꯆꯞ ꯌꯨꯡꯈꯠꯂꯛꯄꯁꯤꯗ ꯂꯥꯛ ꯂꯥꯛꯇꯅ ꯀꯧꯔꯤꯗꯨꯕꯣ?" "ꯑꯣ, ꯅꯪ ꯂꯩꯕꯣꯏꯔꯦ? ꯅꯪꯅ ꯏꯗꯣꯝꯆꯥ ꯂꯩꯃꯗ ꯀꯔꯤ ꯄꯥꯎ ꯇꯝꯂꯝꯕ? ꯀꯩꯅꯣ ꯏꯕꯦꯝꯃ, ꯌꯨꯝꯁꯤꯗ ꯁꯦꯛꯄꯤ ꯄꯥꯏꯕꯗꯧꯅ ꯄ꯭ꯔꯞ ꯄ꯭ꯔꯞ ꯄꯥꯏꯁꯤꯜꯂꯛꯂꯒ ꯃꯀꯣꯛ ꯃꯃꯩ ꯁꯝꯅꯗꯕ ꯋꯥ ꯉꯥꯡꯕꯤꯔꯤꯁꯤꯕꯣ?" "ꯀꯔꯤꯒꯤ ꯃꯀꯣꯛ ꯃꯃꯩ ꯁꯝꯅꯗꯕ? ꯉꯁꯤꯗꯤ ꯅꯪ ꯑꯁꯦꯡꯕ ꯍꯥꯏꯗ꯭ꯔꯗꯤ ꯑꯩꯅ ꯀꯩꯗꯧꯒꯦ ꯌꯦꯡꯉꯨ ꯅꯪ꯫ ꯑꯦ ꯑꯦ, ꯀꯩꯗꯧꯗꯣꯏꯕ? ꯅꯪꯅ ꯀꯩꯗꯧꯗꯣꯏꯕ? ꯀꯩꯒꯤꯅꯣ ꯅꯪꯅ ꯑꯩꯕꯨ ꯅꯣꯕꯥꯞ ꯍꯨꯔꯥꯟꯕꯤꯅꯦ ꯍꯥꯏꯗꯅ ꯁꯟꯗꯣꯛꯏꯗꯤ? ꯍꯥ? ꯑꯦ, ꯍꯥꯌꯣ! ꯑꯗꯨꯒꯤꯔꯣ? ꯅꯪꯅ ꯉꯁꯥꯏꯗꯒꯤ ꯁ꯭ꯋꯥꯏꯁꯤꯗ ꯇꯦꯅꯋꯥ ꯃꯔꯣꯟ ꯊꯣꯛꯄ ꯍꯧꯔꯛꯄꯒꯤ ꯋꯥ ꯌꯥꯝ ꯉꯥꯡꯕꯗꯧꯅ ꯆꯕꯦꯡ ꯆꯕꯦꯡ ꯉꯥꯡꯂꯤꯁꯦ? ꯍꯦ, ꯇꯥꯅꯤꯡꯗꯦ꯫ ꯌꯥꯝ ꯂꯥꯎ ꯈꯣꯡꯗꯅ ꯇꯧꯅꯨ꯫ ꯍꯨꯔꯥꯜꯂꯦꯕꯨ ꯍꯨꯔꯥꯜꯂꯦ ꯍꯥꯏꯕꯅꯤ ꯈꯪꯕ꯭ꯔꯥ? ꯑꯩꯅ ꯍꯨꯔꯥꯜꯂꯤꯗꯨꯗꯤ ꯅꯣꯏ ꯅꯣꯏꯒꯤ ꯅꯆꯥ ꯅꯆꯥꯁꯤꯡꯗꯨꯅꯅꯦ ꯆꯥꯅꯤꯡꯉꯤ ꯍꯦꯛꯄꯤꯌꯨ ꯍꯥꯏꯕꯒꯤ ꯍꯦꯛꯄꯤꯕ꯫ ꯑꯗꯨꯒꯁꯨ ꯑꯩꯕꯨ ꯍꯨꯔꯥꯟꯕꯤ ꯀꯥꯏꯗꯅꯒ ꯁꯟꯗꯣꯛꯄ ꯁꯥꯔꯗꯅ꯫ ꯍꯦ, ꯐꯔꯁꯨ ꯐꯠꯇ꯭ꯔꯁꯨ ꯑꯩꯁꯦ ꯅꯊꯛꯀꯤ ꯑꯍꯜꯅꯤ꯫ ꯋꯥ ꯉꯥꯡꯕꯗ ꯊꯛ ꯈꯥ ꯈꯪꯅ ꯋꯥ ꯉꯥꯡꯉꯨ꯫ ꯅꯌꯨꯝꯗ ꯅꯃꯥꯗ ꯅꯪꯅ ꯉꯝꯅ ꯆꯠꯄꯗꯣ ꯁꯤꯗꯗꯤ ꯌꯥꯔꯣꯏ, ꯈꯪꯉꯕ꯭ꯔꯥ? ꯑꯣ, ꯊꯛ ꯈꯥ ꯈꯪꯅ ꯆꯠꯄ ꯄꯥꯝꯕꯤ ꯃꯤꯋꯥ ꯉꯥꯡꯕꯤ, ꯅꯪ ꯉꯁꯤꯗꯤ ꯑꯩꯅ ꯐꯨꯊꯕ ꯇꯥꯔꯦꯗꯅ ꯅꯪ꯫ ꯁꯤ ꯍꯥꯏꯗꯨꯅ ꯆꯪꯈꯣꯟꯕꯤ ꯍꯦꯛꯇ ꯄꯥꯏꯁꯤꯟꯈꯤꯗꯨꯅ ꯇꯣꯝꯕꯤꯕꯨ ꯃꯁꯝ ꯐꯣꯏꯈꯤ꯫ ꯈꯪꯕ꯭ꯔꯥ ꯅꯪ? ꯈꯪꯕ꯭ꯔꯥ? ꯃꯤ ꯎꯁꯤꯠꯇꯕ, ꯅꯆꯥꯅ ꯇꯧꯕꯗꯤ ꯈꯪꯗꯅ ꯃꯤꯗ ꯊꯪꯖꯤꯟꯕ ꯍꯩꯔꯗꯤ ꯈꯪꯕ꯭ꯔꯥ ꯅꯪ? ꯃꯇꯨꯡ ꯃꯅꯥꯎ ꯁꯨꯃꯥꯏꯅ ꯍꯦꯛ ꯄꯥꯎ ꯁꯟꯗꯣꯛꯑꯕ ꯅꯪ ꯑꯩꯅ ꯀꯩꯗꯧꯒꯦ ꯌꯦꯡꯉꯨ꯫ ꯁꯤ ꯍꯥꯏꯔꯝꯗꯨꯅ ꯆꯪꯈꯣꯟꯕꯤ ꯌꯥꯝ ꯁꯥꯎꯅ ꯆꯠꯈꯤ꯫ ꯇꯣꯝꯕꯤ ꯃꯥꯁꯨ ꯐꯨꯔꯝꯂꯤꯕꯁꯦ ꯀꯔꯤꯒꯤꯅꯣꯗꯤ ꯈꯪꯗ, "ꯑꯌꯣ, ꯌꯣ, ꯌꯣ, ꯌꯣ! ꯏꯁ, ꯁꯤꯔꯦ, ꯁꯤꯔꯦ! ꯈꯪꯉꯤꯕ ꯃꯥ! ꯃꯃꯥꯗ ꯆꯠꯂꯒ ꯍꯥꯏꯔꯨꯒꯦꯕ ꯃꯥ!" ꯁꯤ ꯈꯟꯗꯨꯅ ꯇꯣꯝꯕꯤ ꯆꯪꯈꯣꯟꯕꯤ ꯍꯣꯏ ꯃꯌꯨꯝꯗ ꯂꯥꯛꯇꯨꯅ ꯇꯕꯥꯕꯤꯕꯨ ꯇꯥꯟꯅꯅꯕ ꯀꯧꯔꯤ꯫ "ꯏꯅꯦ! ꯍꯣꯏ, ꯏꯅꯦ! ꯏꯅꯦ ꯇꯕꯥꯕꯤ!" ꯍꯤꯡꯈꯣꯜꯂꯣꯝꯗ ꯏꯟꯁꯥꯡ ꯏꯁꯤꯡ ꯆꯥꯏꯔꯝꯕ ꯇꯕꯥꯕꯤꯁꯨ ꯇꯣꯝꯕꯤꯅ ꯁꯞꯇ꯭ꯔ ꯑꯃꯗ ꯀꯧꯔꯛꯄꯗꯨꯗ ꯇꯐꯤꯡ ꯇꯐꯤꯡ ꯊꯣꯛꯂꯛꯇꯨꯅ, "ꯀꯩꯗꯧꯔꯦ ꯇꯣꯝꯕꯤ? ꯀꯩꯗꯧꯔꯦ? ꯅꯪꯅ ꯑꯗꯨ ꯄꯥꯈꯠꯅ ꯀꯧꯔꯤꯕꯗꯤ?" "ꯄꯥꯈꯠꯄ ꯅꯠꯇꯦ ꯏꯅꯦ, ꯑꯩꯒꯤꯁꯦ ꯁꯥꯎꯔꯤꯕꯅꯦ, ꯁꯥꯎꯔꯤꯕ!" "ꯍꯩꯃꯥ, ꯑꯗꯨꯕꯨ ꯀꯔꯤ ꯇꯧꯔꯒꯦ ꯍꯥꯏꯕ ꯅꯪꯕꯣ?" "ꯏꯅꯦ, ꯅꯆꯥꯗꯣ ꯈꯔ ꯋꯥꯔꯛꯄꯤꯌꯨ꯫ ꯃꯥꯅ ꯉꯝꯂꯤꯕ ꯍꯥꯏꯕꯕꯨ ꯃꯆꯥꯒꯨꯝꯕ ꯑꯉꯥꯡ ꯃꯌꯥꯝꯁꯦ ꯈꯣꯝꯖꯤꯜꯂꯦ ꯍꯥꯏꯔꯒ ꯁꯥꯟꯅꯔꯦ꯫ ꯑꯉꯥꯡꯅ ꯆꯥꯅꯤꯡꯉꯦ ꯍꯥꯏꯗꯅ ꯃꯤꯗꯒꯤ ꯄꯣꯠ ꯍꯨꯔꯥꯜꯂꯒ ꯀꯅꯥꯅ ꯄꯤꯖꯅꯤꯡꯒꯦ? ꯑꯗꯨ ꯇꯧꯗꯅꯕ ꯍꯥꯏꯔꯨꯕꯒꯤ ꯃꯥꯅ ꯑꯩꯕꯨ ꯏꯁꯥꯒꯤ ꯌꯨꯝꯃꯛꯇꯗ ꯁꯝ ꯐꯣꯏꯗꯨꯅ ꯐꯨꯔꯝꯂꯤꯕꯅꯤꯅꯦ꯫ ꯏꯅꯦ, ꯍꯥꯏꯕꯤꯗꯦ ꯍꯥꯏꯖꯅꯨ꯫ ꯅꯆꯥꯅꯨꯄꯤꯗꯣ ꯈꯔ ꯋꯥꯔꯛꯄꯤꯌꯨ꯫ ꯃꯌꯨꯝ ꯄꯥꯟꯕ ꯌꯥꯔꯕ ꯃꯥꯅ ꯍꯧꯖꯤꯛꯄꯨ ꯑꯁꯨꯝꯅ ꯇꯧꯕ ꯀꯅꯥꯅ ꯍꯧꯅꯒꯦ? ꯃꯁꯨꯡ ꯃꯃꯥꯟꯅꯕꯤꯗꯤ ꯃꯆꯥ ꯐꯥꯎꯕ ꯌꯥꯎꯅꯈ꯭ꯔꯦꯅꯦ꯫" ꯁꯤ ꯍꯥꯏꯗꯨꯅ ꯇꯣꯝꯕꯤ ꯇꯕꯥꯕꯤꯅ ꯋꯥ ꯃꯈꯥ ꯇꯥꯕ ꯅꯪꯗ꯭ꯔꯤꯉꯩ ꯐꯦꯠ ꯐꯦꯠ ꯇꯧꯗꯨꯅ ꯆꯠꯈꯤ꯫ ꯇꯕꯥꯕꯤ ꯃꯥꯗꯤ ꯁꯥꯎꯅꯤꯡꯕꯅ ꯃꯁꯥꯗꯣ ꯊꯛ ꯊꯛ ꯅꯤꯛꯂꯦ꯫ ꯃꯆꯥ ꯍꯦꯛ ꯍꯜꯂꯛꯄꯒ ꯋꯥꯔꯤ ꯁꯥꯒꯦ ꯈꯟꯗꯨꯅ ꯂꯩꯈ꯭ꯔꯦ꯫ ꯁꯣꯝꯗꯗꯤ ꯆꯪꯈꯣꯟꯕꯤ ꯃꯥꯗꯤ ꯀꯔꯤꯁꯨ ꯇꯧꯗꯕ ꯑꯃꯒꯨꯝꯅ ꯇꯣꯂꯉꯧ ꯑꯃꯗꯤ ꯄꯥꯔꯤꯒꯤ ꯏꯪꯈꯣꯜ ꯀꯣꯏꯕꯝꯗ ꯂꯥꯛꯇꯨꯅ ꯄꯥꯔꯤꯗ ꯇꯥꯟꯅ ꯇꯥꯟꯅꯗꯅ ꯋꯥꯔꯤ ꯁꯥꯕ ꯍꯧꯖꯤꯜꯂꯤ꯫ ꯆꯪꯈꯣꯟꯕꯤꯒꯤ ꯃꯇꯧ ꯑꯗꯨꯗ ꯉꯍꯥꯟ ꯃꯈꯩ ꯇꯨꯃꯤꯟꯅ ꯂꯩꯔꯝꯕ ꯄꯥꯔꯤꯗꯣ ꯉꯁꯤꯗꯤ ꯋꯥ ꯈꯔ ꯍꯥꯏꯔꯛꯏ꯫ ꯄꯥꯔꯤ ꯇꯧꯔꯝꯂꯤꯕ ꯊꯕꯛꯇꯣ ꯆꯞ ꯂꯦꯞꯇꯨꯅ ꯆꯪꯈꯣꯟꯕꯤꯗ ꯃꯨꯟꯅ ꯌꯦꯡꯗꯨꯅ ꯄꯥꯔꯤꯅ, "ꯅꯪꯒꯤ ꯃꯤꯡꯗꯣ ꯆꯪꯈꯣꯟꯕꯤ ꯍꯥꯏꯕꯅꯤꯀꯣ? ꯆꯪꯈꯣꯟꯕꯤ, ꯅꯪ ꯑꯉꯥꯡ ꯃꯆꯥꯁꯨ ꯅꯠꯇꯦ꯫ ꯃꯤꯅ ꯍꯩꯅꯗ꯭ꯔꯦ ꯍꯥꯏꯕꯁꯨ ꯈꯪꯉꯝꯒꯅꯤ꯫ ꯑꯩꯅ ꯎꯠꯂꯤꯕ ꯏꯇꯧꯁꯤꯅ ꯑꯩꯅ ꯅꯪꯕꯨ ꯍꯩꯅꯗꯦ ꯍꯥꯏꯕ ꯅꯪ ꯈꯪꯂꯝꯒꯅꯤ꯫ ꯃꯁꯤꯃꯛꯇꯗ ꯅꯪꯅ ꯀꯩꯒꯤꯅꯣ ꯑꯩꯒꯤ ꯅꯥꯛꯇ ꯆꯪꯁꯤꯟ ꯆꯪꯁꯤꯟꯗꯅ ꯋꯥ ꯉꯥꯡꯂꯤꯕꯗꯤ? ꯁꯦꯡꯅ ꯍꯥꯏꯒꯦ, ꯑꯩ ꯅꯪꯕꯨ ꯌꯥꯝ ꯍꯩꯅꯗꯦ, ꯌꯥꯝ ꯍꯪꯒꯣꯏ꯫ ꯑꯃꯨꯛ ꯍꯟꯅ ꯅꯪ ꯑꯩꯒꯤ ꯏꯅꯥꯛꯇ ꯅꯛꯅꯅꯕ ꯍꯣꯠꯅꯔꯛꯀꯅꯨ꯫ ꯅꯪꯕꯨ ꯂꯩꯁꯥꯕꯤꯔꯣ? ꯅꯠꯇ꯭ꯔꯒ ꯀꯔꯤꯅꯣ? ꯂꯩꯁꯥꯕꯤ ꯑꯃ ꯑꯣꯏꯕꯒꯤ ꯂꯨ ꯅꯥꯟꯕꯁꯨ ꯇꯧꯗꯦ꯫ ꯐꯔꯦ, ꯂꯨ ꯅꯥꯟꯕꯗꯨꯗꯤ ꯇꯣꯛꯈ꯭ꯔꯣ꯫ ꯅꯨꯄꯤ ꯑꯃ ꯑꯣꯏꯕꯒꯤ ꯊꯣꯠꯄ ꯃꯦꯡꯕ, ꯏꯪ ꯇꯞꯄ, ꯃꯆꯦꯠ ꯑꯃꯠꯇꯁꯨ ꯌꯥꯎꯗꯕ ꯅꯪꯒꯤ ꯅꯁꯥꯗ꯫ ꯅꯨꯄꯤ ꯍꯥꯏꯕꯁꯦ ꯌꯥꯝ ꯂꯨꯕꯅꯤ꯫ ꯈꯣꯡꯐꯝ ꯑꯃ ꯁꯣꯏꯕꯗ ꯅꯣꯔꯣꯛꯀꯤ ꯀꯣꯝꯗ ꯇꯥꯗꯧꯔꯤꯕꯅꯤ꯫ ꯃꯁꯤ ꯅꯪ ꯈꯪꯗꯕ꯭ꯔꯥ? ꯀꯅꯥꯅ ꯀꯔꯤꯅꯣ ꯈꯪꯗꯕ ꯑꯩꯒꯤ ꯅꯥꯛꯇ ꯅꯪꯅ ꯅꯛꯅꯅꯕ ꯁꯨꯝ ꯍꯣꯠꯅꯔꯤꯕꯁꯤꯕꯨ ꯅꯪꯕꯨ ꯀꯤꯕ ꯐꯥꯎꯗ꯭ꯔꯣ? ꯅꯪ ꯅꯨꯄꯤꯅꯤ, ꯏꯀꯥꯏꯕ ꯈꯔ ꯈꯪꯉꯨ꯫ ꯅꯨꯄꯤ ꯑꯃ ꯑꯣꯏꯕꯒꯤ ꯏꯪ ꯇꯞꯄ, ꯂꯦꯝꯅ ꯂꯩꯕ ꯇꯝꯃꯨ꯫ ꯆꯠꯂꯣ, ꯃꯇꯨꯡ ꯃꯅꯥꯎ ꯑꯩꯒꯤ ꯅꯥꯛꯇ ꯁꯨꯡꯂꯥꯛ ꯂꯥꯛꯀꯅꯨ꯫ ꯅꯪ ꯑꯃꯨꯛ ꯍꯟꯅ ꯑꯩꯒꯤ ꯃꯥꯡꯗ ꯅꯪꯒꯤ ꯅꯁꯛꯇꯣ ꯎꯠꯂꯛꯀꯅꯨ꯫ ꯇꯨꯀꯠꯆꯩ꯫ ꯄꯥꯔꯤꯃꯥꯅ ꯁꯥꯎꯅꯤꯡꯕꯒꯤ ꯉꯥꯡꯂꯤꯕ ꯋꯥꯍꯩꯗꯣ ꯈꯔ ꯍꯦꯟꯃꯟꯈ꯭ꯔꯦ꯫ ꯆꯪꯈꯣꯟꯕꯤ ꯋꯥ ꯑꯃꯠꯇ ꯍꯥꯏꯔꯝꯗ ꯃꯃꯤꯠꯇ ꯃꯄꯤ ꯁꯤꯟꯊꯗꯨꯅ ꯀꯟꯅ ꯆꯦꯟꯈꯤ꯫ ꯆꯪꯈꯣꯟꯕꯤ ꯃꯌꯨꯝ ꯌꯧꯔꯛꯇꯨꯅ ꯃꯥꯡꯒꯣꯜ ꯀꯥꯒꯦ ꯍꯦꯛ ꯇꯧꯕꯒ ꯃꯃꯥ ꯇꯕꯥꯕꯤꯅ, "ꯉꯥꯏꯈꯣ, ꯅꯪ ꯀꯗꯥꯏꯗ ꯆꯠꯂꯨꯒꯦ ꯉꯁꯥꯏꯗꯒꯤ? ꯍꯥ? ꯀꯗꯥꯏꯗ ꯆꯠꯂꯨꯒꯦ ꯍꯥꯏꯕꯅꯦ?" ꯉꯍꯥꯟ ꯃꯈꯩ ꯑꯣꯏꯔꯗꯤ ꯆꯪꯈꯣꯟꯕꯤ ꯃꯆꯤꯟ ꯈꯨꯝꯂꯛꯑꯗꯧꯅꯤ, ꯑꯗꯨꯕꯨ ꯉꯁꯤꯗꯤ ꯃꯥ ꯇꯨꯃꯤꯟꯅ ꯂꯩ꯫ ꯇꯕꯥꯕꯤ ꯃꯥꯗꯤ ꯁꯥꯎꯅꯤꯡꯕꯒꯤ ꯃꯌꯥꯏꯅ ꯅꯣꯡꯃꯇꯁꯨ ꯈꯨꯄꯥꯛꯅ ꯁꯦꯠ ꯊꯥꯖꯗ꯭ꯔꯤꯕ ꯃꯆꯥꯕꯨ ꯆꯩ ꯑꯃ ꯄꯥꯏꯗꯨꯅ ꯐꯨꯊꯔꯛꯏ꯫ "ꯀꯗꯥꯏ ꯆꯠꯂꯨꯏ? ꯍꯥꯏꯌꯣ, ꯀꯗꯥꯏꯗ ꯆꯠꯂꯨꯒꯦ ꯅꯪ? ꯁꯥꯔꯣ ꯅꯪꯕꯣ? ꯌꯨꯝꯒꯤ ꯃꯈꯥꯗ ꯅꯪꯅ ꯂꯩꯅꯤ ꯈꯪꯗ꯭ꯔꯤꯁꯦ ꯀꯔꯤꯒꯤꯅꯣꯕ? ꯍꯥ? ꯅꯪ ꯄꯣꯛꯂꯨꯕꯒꯤꯔꯣ ꯑꯩꯅ ꯉꯁꯤ ꯃꯤꯒꯤ ꯃꯤꯆꯩ ꯇꯥꯔꯤꯕꯁꯦ? ꯅꯪꯕꯨ ꯏꯆꯥ ꯑꯣꯏꯅ ꯄꯣꯛꯂꯨꯕꯒꯤꯔꯣ? ꯍꯥ? ꯅꯄꯥ ꯅꯧꯅ ꯀꯥꯏꯅꯈꯤ ꯍꯥꯏꯗꯨꯅ ꯅꯪꯕꯨ ꯂꯨꯅ ꯆꯥꯟꯅ ꯇꯧꯔꯨꯕꯒꯤ ꯃꯍꯩꯔꯣ ꯅꯪꯅ ꯉꯁꯤ ꯅꯃꯥ ꯑꯩꯉꯣꯟꯗ ꯄꯤꯔꯤꯕꯁꯦ? ꯌꯦꯡꯉꯣ, ꯅꯪ ꯉꯁꯤꯗꯒꯤ ꯌꯨꯝꯗꯒꯤ ꯃꯄꯥꯟ ꯍꯦꯛ ꯊꯣꯛꯄꯗ ꯑꯩꯅ ꯅꯪ ꯅꯈꯣꯡꯗꯣ ꯀꯛꯀꯗꯧꯕꯅꯤ ꯅꯪ꯫" ꯁꯤ ꯍꯥꯏꯗꯨꯅ ꯃꯆꯥꯕꯨ ꯏꯃꯨꯡꯗ ꯂꯥꯛꯇꯅ ꯏꯟꯁꯤꯟꯈꯤ꯫ ꯆꯪꯈꯣꯟꯕꯤ ꯃꯥꯁꯨ ꯅꯣꯡꯃꯇ ꯑꯁꯨꯝꯅ ꯇꯧꯗꯅ ꯃꯃꯥꯒꯤ ꯃꯇꯧꯅꯤ꯫ ꯉꯁꯥꯏ ꯄꯥꯔꯤꯅ ꯉꯥꯡꯂꯛꯈꯤꯕ ꯋꯥꯍꯩꯁꯤꯡꯗꯨꯅꯤ ꯃꯕꯨꯛꯅꯤꯡ ꯅꯨꯡꯁꯤꯔꯗꯨꯅ ꯐꯃꯨꯡꯗ ꯆꯪꯗꯨꯅ ꯄꯦꯟꯅ ꯀꯞꯄꯤ꯫ ꯇꯕꯥꯕꯤ ꯃꯥꯁꯨ ꯃꯆꯥꯕꯨ ꯊꯦꯝꯂꯨꯗ꯭ꯔꯦ꯫ ꯃꯇꯝꯅ ꯁꯨꯝ ꯍꯧꯈꯤꯕꯅ ꯅꯨꯡꯗꯥꯡꯒꯤ ꯃꯇꯝ ꯌꯧꯁꯤꯜꯂꯛꯇꯨꯅ ꯇꯕꯥꯕꯤ ꯆꯥꯛ ꯏꯁꯤꯡ ꯂꯣꯏꯁꯤꯟꯗꯨꯅ ꯃꯆꯥꯕꯨ ꯆꯥꯁꯤ ꯍꯥꯏꯗꯨꯅ ꯀꯧꯔꯛꯏ꯫ ꯑꯗꯨꯕꯨ ꯆꯪꯈꯣꯟꯕꯤ ꯃꯥꯗꯤ ꯇꯥꯔꯕꯁꯨ ꯃꯃꯥꯅ ꯀꯧꯔꯤꯕꯗꯨ ꯈꯨꯝꯂꯛꯇꯦ, ꯆꯥꯛ ꯆꯥꯕꯁꯨ ꯆꯪꯂꯛꯇꯦ꯫ ꯇꯕꯥꯕꯤ ꯃꯆꯥꯅ ꯁꯨꯡꯆꯪ ꯆꯪꯂꯛꯇꯕ ꯑꯗꯨꯗ ꯃꯆꯥꯒꯤ ꯀꯥꯔꯣꯝꯗ ꯂꯥꯛꯇꯨꯅ, "ꯏꯕꯦꯝꯃ, ꯆꯪꯈꯣꯟꯕꯤ, ꯅꯪꯕꯨ ꯏꯃꯥꯅ ꯀꯧꯔꯤꯁꯦ ꯇꯥꯗ꯭ꯔꯕ꯭ꯔꯣ ꯅꯪꯕꯣ?" ꯁꯤ ꯍꯥꯏꯗꯨꯅ ꯇꯕꯥꯕꯤ ꯃꯆꯥꯒꯤ ꯐꯃꯨꯡꯗ ꯐꯝꯊꯗꯨꯅ ꯐꯛꯂꯥꯡꯔꯣꯝꯗ ꯑꯣꯟꯁꯤꯟꯗꯨꯅ ꯇꯨꯝꯂꯤꯕ ꯃꯆꯥꯒꯤ ꯃꯀꯣꯛꯇ ꯅꯥꯟꯗꯨꯅ ꯀꯞꯂꯤ꯫ "ꯏꯃꯥꯒꯤ ꯊꯣꯏꯕꯤ, ꯏꯆꯥ ꯁꯅꯥ, ꯅꯪꯕꯨ ꯏꯃꯥꯅ ꯈꯔ ꯐꯨ ꯆꯩ ꯇꯧꯕꯒꯤ ꯏꯃꯥꯗ ꯋꯥꯔꯧꯔꯤꯕ꯭ꯔꯣ? ꯏꯃꯥꯅ ꯅꯪꯕꯨ ꯅꯨꯡꯁꯤꯗꯕꯒꯤ ꯐꯨ ꯆꯩꯕ ꯇꯧꯕ ꯅꯠꯇꯦꯅꯦ ꯅꯪꯕꯣ꯫ ꯅꯪꯕꯨ ꯃꯤꯅ ꯊꯤꯅ ꯉꯥꯡꯅꯕꯗꯣ ꯉꯥꯡꯅꯍꯟꯅꯤꯡꯗꯕꯒꯤ ꯏꯃꯥꯅ ꯏꯆꯥꯕꯨ ꯐꯨꯕꯅꯦ꯫ ꯏꯃꯥꯒꯤ ꯏꯆꯥ ꯁꯅꯥ, ꯅꯪꯁꯦ ꯏꯃꯥꯒꯤꯗꯤ ꯑꯌꯨꯛꯀꯤꯅ ꯅꯨꯃꯤꯠꯅꯤ, ꯅꯨꯃꯤꯗꯥꯡꯒꯤꯅ ꯊꯥꯖꯅꯦ ꯈꯟꯗꯨꯅ ꯅꯨꯃꯤꯠ ꯊꯥꯒꯨꯝꯅ ꯌꯦꯡꯖꯔꯤꯕꯅꯤꯅꯦꯍꯦ꯫ ꯅꯪꯒꯤꯗꯃꯛꯅꯤꯅꯦ ꯏꯃꯥꯅ ꯉꯁꯤ ꯍꯤꯡꯂꯤꯕꯁꯦ꯫ ꯅꯪ ꯃꯁꯤ ꯀꯔꯤꯒꯤ ꯈꯪꯗ꯭ꯔꯤꯕꯅꯣ? ꯍꯥ? ꯅꯪꯕꯨ ꯏꯃꯥꯅ ꯀꯧꯔꯤꯕꯁꯦ ꯈꯨꯝꯂꯔꯣꯏꯗ꯭ꯔꯣ? ꯐꯔꯦ, ꯐꯔꯦ꯫ ꯏꯆꯥꯅ ꯅꯃꯥ ꯑꯩꯕꯨ ꯑꯗꯨꯛ ꯌꯧꯅ ꯋꯥꯔꯧꯔꯕꯗꯤ ꯏꯃꯥ ꯉꯁꯤꯗꯒꯤ ꯏꯆꯥꯗ ꯋꯥ ꯑꯃꯠꯇ ꯍꯥꯏꯔꯔꯣꯏ꯫" ꯁꯤ ꯍꯥꯏꯗꯨꯅ ꯇꯕꯥꯕꯤ ꯃꯆꯥꯒꯤ ꯀꯥꯗꯒꯤ ꯊꯣꯛꯀꯦ ꯇꯧꯏ꯫ ꯆꯪꯈꯣꯟꯕꯤ ꯉꯁꯥꯏꯗꯒꯤ ꯇꯨꯃꯤꯟꯅ ꯀꯞꯂꯝꯕꯗꯣ ꯃꯃꯥꯅ ꯃꯥꯕꯨ ꯀꯌꯥꯝ ꯅꯨꯡꯁꯤꯖꯩ ꯈꯪꯂꯛꯄꯗ ꯃꯈꯣꯟ ꯊꯣꯛꯅ ꯀꯞꯇꯨꯅ, "ꯏꯃꯥ, ꯏꯃꯥ, ꯅꯆꯥ ꯂꯥꯜꯂꯦ꯫ ꯉꯁꯤꯗꯒꯤ ꯑꯩ ꯏꯃꯥꯅ ꯌꯥꯗꯕ ꯊꯕꯛ ꯑꯃꯠꯇ ꯇꯧꯔꯔꯣꯏꯌꯦ꯫ ꯏꯃꯥ, ꯅꯆꯥꯕꯨ ꯑꯃꯨꯛꯇ ꯉꯥꯛꯄꯤꯌꯨ꯫ ꯑꯩ ꯂꯥꯜꯂꯦ, ꯏꯃꯥ꯫" "ꯏꯃꯥꯒꯤ ꯏꯕꯦꯝꯃ, ꯀꯩꯒꯤꯅꯣ ꯏꯆꯥꯅ ꯂꯥꯟꯗꯧꯔꯤꯕꯕꯣ? ꯃꯇꯝ ꯆꯥꯅ ꯏꯆꯥꯕꯨ ꯋꯥꯔꯛꯍꯧꯗꯕ ꯅꯃꯥ ꯑꯩꯅ ꯂꯥꯟꯕꯅꯦ꯫ ꯏꯆꯥꯕꯨ ꯅꯨꯡꯁꯤꯔꯤꯕꯅꯤ ꯍꯥꯏꯗꯨꯅ ꯏꯆꯥꯅ ꯍꯥꯏꯕ ꯇꯥꯗ ꯌꯥꯔꯨꯕꯤ ꯅꯃꯥ ꯑꯩꯅ ꯁꯣꯏꯕꯅꯦ꯫ ꯏꯆꯥꯅ ꯁꯣꯏꯕ ꯅꯠꯇꯦ꯫" ꯁꯤ ꯍꯥꯏꯗꯨꯅ ꯃꯃꯥ ꯃꯆꯥꯗꯣ ꯀꯣꯟꯁꯤꯟꯅꯗꯨꯅ ꯀꯞꯃꯤꯟꯅꯩ꯫ ꯉꯁꯤ ꯍꯥꯏꯕ ꯅꯨꯃꯤꯠꯁꯤꯗꯒꯤ ꯆꯪꯈꯣꯟꯕꯤ ꯋꯥꯈꯜ ꯇꯥꯔꯛꯇꯨꯅ ꯌꯨꯝꯗꯒꯤ ꯃꯄꯥꯜ ꯊꯣꯛꯇ ꯏꯃꯨꯡꯒꯤ ꯊꯕꯛ ꯏꯟꯈꯥꯡ ꯄꯨꯝꯕ ꯃꯃꯥꯗ ꯇꯥꯛꯍꯟꯗꯨꯅ ꯊꯕꯛ ꯄꯨꯝꯕ ꯃꯥꯅ ꯇꯧꯗꯨꯅ ꯏꯪ ꯆꯤꯛꯅ ꯂꯩꯔꯦ ꯍꯥꯏꯕ ꯄꯥꯎꯁꯦ ꯇꯥꯕꯗ ꯄꯥꯔꯤ ꯃꯥꯁꯨ ꯃꯥꯅ ꯊꯤꯅ ꯉꯥꯡꯊꯣꯛꯈꯤꯕꯗꯣ ꯅꯨꯡꯉꯥꯏꯔꯛꯇ꯭ꯔꯗꯨꯅ ꯅꯣꯡꯃꯒꯤ ꯅꯨꯃꯤꯠꯇ ꯆꯪꯈꯣꯟꯕꯤ ꯍꯣꯏꯒꯤ ꯊꯣꯡꯒꯥꯟꯗ ꯂꯦꯞꯂꯔꯦ꯫ ꯆꯪꯈꯣꯟꯕꯤ ꯃꯥꯁꯨ ꯏꯁꯤꯡ ꯁꯣꯛꯄ ꯊꯣꯛꯂꯛꯄꯗ ꯄꯥꯔꯤꯅ ꯂꯦꯞꯂꯤꯕꯗꯨ ꯎꯏ꯫ ꯑꯗꯨꯕꯨ ꯎꯁꯤꯟꯅꯗꯅ ꯇꯨꯃꯤꯟꯅ ꯑꯗꯨꯝ ꯆꯠꯂꯤ꯫ ꯄꯥꯔꯤꯅ, "ꯆꯪꯈꯣꯟꯕꯤ, ꯆꯪꯈꯣꯟꯕꯤ, ꯑꯝꯇ ꯉꯥꯏꯈꯣ, ꯋꯥ ꯑꯝꯇ ꯍꯥꯏꯍꯧꯒꯦ꯫" "ꯀꯩ ꯋꯥꯅꯣ ꯏꯕꯨꯡ?" "ꯆꯪꯈꯣꯟꯕꯤ, ꯅꯪ ꯍꯧꯖꯤꯛꯐꯥꯎ ꯑꯩꯕꯨ ꯁꯥꯎꯔꯤꯕ꯭ꯔꯣ?" "ꯀꯩ ꯃꯔꯝꯒꯤ ꯑꯩꯗꯤ ꯏꯕꯨꯡꯗ ꯁꯥꯎꯗꯣꯏꯅꯣ? ꯁꯥꯎꯗꯤꯌꯦ ꯏꯕꯨꯡ꯫" "ꯑꯗꯨꯗꯤ ꯑꯩ ꯋꯥ ꯑꯝꯇ ꯍꯥꯏꯒꯦ꯫ ꯅꯪ ꯑꯩꯕꯨ ꯂꯥꯟꯅ ꯈꯟꯒꯗ꯭ꯔꯥ? ꯑꯣꯏꯖꯕ ꯊꯤꯕ ꯑꯣꯏꯅ ꯎꯒꯗ꯭ꯔꯥ?" "ꯈꯜꯂꯨꯏ ꯏꯕꯨꯡ꯫ "ꯀꯔꯤ ꯋꯥꯅꯣ? ꯍꯦꯛꯇ ꯍꯥꯏꯌꯨ ꯅꯆꯜꯗ꯫" "ꯀꯩꯅꯣꯅꯦ, ꯅꯪꯅ ꯑꯩꯕꯨ ꯀꯌꯥꯝ ꯅꯨꯡꯁꯤꯒꯦ ꯍꯥꯏꯕꯁꯦ ꯑꯩ ꯇꯁꯦꯡꯅ ꯈꯪꯉꯦ꯫ ꯍꯧꯖꯤꯛꯇꯤ ꯑꯩꯅꯁꯨ ꯅꯪꯕꯨ ꯊꯃꯣꯏ ꯁꯦꯡꯅ ꯅꯨꯡꯁꯤꯔꯦ ꯍꯥꯏꯒꯦ ꯇꯧꯕ꯫" ꯆꯪꯈꯣꯟꯕꯤ ꯄꯥꯔꯤꯒꯤ ꯋꯥꯗꯨꯗ ꯍꯔꯥꯎꯕ ꯐꯥꯎꯏ, ꯑꯗꯨꯕꯨ ꯍꯔꯥꯎꯕꯗꯣ ꯎꯠꯊꯣꯛꯇ, "ꯑꯩꯅ ꯏꯕꯨꯡꯕꯨ ꯅꯨꯡꯁꯤ ꯀꯥꯏꯅ ꯍꯥꯏꯈꯤꯕ ꯌꯥꯎꯕ꯭ꯔꯥꯅꯦ? ꯀꯔꯝ ꯀꯥꯟꯗ ꯑꯩꯅ ꯏꯕꯨꯡꯕꯨ ꯅꯨꯡꯁꯤ ꯀꯥꯏꯅ ꯍꯥꯏꯈꯤꯕ ꯌꯥꯎꯒꯦ?" "ꯅꯨꯡꯁꯤꯕꯩ ꯅꯠꯇ꯭ꯔꯣ ꯑꯩꯅ ꯅꯨꯄꯤ ꯑꯃ ꯑꯣꯏꯕꯒꯤ ꯏꯪꯅ ꯇꯞꯅ ꯂꯩꯇꯦ ꯍꯥꯏꯅ ꯉꯥꯡꯂꯨꯕꯗꯒꯤ ꯅꯪꯅ ꯏꯪꯅ ꯇꯞꯅꯒ ꯂꯩꯗꯅ ꯏꯃꯨꯡꯒꯤ ꯊꯕꯛꯀ ꯇꯧꯔꯒ ꯂꯩꯔꯤꯁꯦ?" "ꯅꯠꯇꯦ ꯀꯩꯁꯨ, ꯁꯤꯗꯤ ꯏꯃꯥꯅ ꯐꯨꯕꯩꯅꯤ꯫ ꯑꯗꯨꯒ ꯏꯕꯣ, ꯑꯩꯗꯤ ꯆꯃꯣꯠꯅꯕꯤꯅꯤ, ꯏꯃꯨꯡꯅ ꯑꯩꯕꯨ ꯍꯩꯅꯔꯣꯏ꯫ ꯑꯇꯣꯞꯄ ꯑꯃ ꯌꯦꯡꯕꯤꯌꯨ꯫" "ꯑꯗꯨ ꯑꯣꯏꯔꯁꯨ ꯑꯩ ꯅꯪ ꯅꯨꯡꯁꯤ꯫ ꯅꯪꯅ ꯅꯨꯡꯁꯤꯒꯦꯔꯥ ꯅꯨꯡꯁꯤꯔꯣꯏꯒꯦꯔꯥ, ꯑꯩꯅ ꯅꯪ ꯊꯃꯣꯏ ꯁꯦꯡꯅ ꯅꯨꯡꯁꯤ꯫ ꯑꯩꯒꯤ ꯆꯃꯣꯠꯅꯕꯤ ꯅꯨꯡꯁꯤꯕꯤ ꯑꯣꯏꯖꯒꯦ꯫ ꯅꯪ ꯌꯥꯔꯔꯣꯏꯗ꯭ꯔꯣ, ꯆꯪꯈꯣꯟꯕꯤ?" ꯆꯪꯈꯣꯟꯕꯤ ꯋꯥ ꯑꯃꯠꯇ ꯈꯨꯝꯗ ꯇꯨꯃꯤꯟꯅ ꯂꯩ꯫ ꯆꯪꯈꯣꯟꯕꯤꯒꯤ ꯃꯇꯧ ꯑꯗꯨꯗ ꯄꯥꯔꯤ ꯇꯞꯅ, "ꯐꯔꯦ, ꯐꯔꯦ, ꯅꯪꯅ ꯌꯥꯅꯤꯡꯗ꯭ꯔꯗꯤ ꯑꯩ ꯑꯃꯨꯛ ꯍꯟꯅ ꯅꯪꯒꯤ ꯃꯥꯡꯗ ꯎꯠꯂꯔꯣꯏꯒꯦ꯫ ꯑꯩ ꯆꯠꯂꯒꯦ, ꯆꯪꯈꯣꯟꯕꯤ꯫" ꯆꯪꯈꯣꯟꯕꯤ ꯄꯥꯔꯤꯅ ꯆꯠꯈꯤꯒꯦ ꯇꯧꯕ ꯑꯗꯨꯗ ꯄꯥꯈꯠꯅ ꯍꯥꯊꯨ ꯍꯥꯊꯨ, "ꯀꯅꯥꯅ ꯌꯥꯗꯦ ꯍꯥꯏꯔꯒꯦ?" "ꯑꯗꯨꯗꯤ ꯀꯨꯏꯅ ꯂꯩꯕꯒꯤ ꯀꯥꯟꯅꯗꯦ꯫ ꯅꯒꯨꯟ ꯏꯒꯨꯟ ꯈꯪꯅꯔꯕ ꯉꯥꯛꯇꯅꯤ꯫ ꯂꯥꯛꯑꯣ, ꯑꯩꯈꯣꯏꯗ ꯆꯠꯂꯁꯤ꯫" "ꯑꯦ, ꯊꯨꯃꯟꯗ꯭ꯔꯣ ꯑꯗꯨꯗꯤ ꯏꯕꯨꯡ?" "ꯑꯁ, ꯏꯕꯨꯡ ꯀꯧꯔꯛꯑꯅꯨ꯫ ꯍꯧꯖꯤꯛꯇꯤ ꯇꯥ ꯄꯥꯔꯤ ꯍꯥꯏꯗꯅ ꯀꯧꯔꯛꯑꯣ꯫" "ꯍꯣ, ꯇꯥ ꯄꯥꯔꯤ, ꯑꯩꯗꯤ ꯆꯦꯟꯕ ꯆꯣꯡꯕ ꯄꯥꯝꯖꯗꯤꯌꯦ, ꯑꯍꯜ ꯑꯣꯏꯅ ꯊꯥꯕꯤꯔꯛꯑꯣ꯫" ꯁꯤ ꯍꯥꯏꯔꯝꯗꯨꯅ ꯆꯪꯈꯣꯟꯕꯤ ꯏꯁꯤꯡꯒ ꯁꯣꯛꯇ ꯃꯌꯨꯝ ꯇꯝꯅ ꯏꯀꯥꯏꯅ ꯆꯦꯟꯁꯤꯟꯈꯤ꯫ ꯄꯥꯔꯤ ꯃꯥꯁꯨ ꯃꯌꯨꯝ ꯍꯟꯗꯨꯅ ꯃꯃꯥ ꯃꯄꯥꯗ ꯆꯪꯈꯣꯟꯕꯤꯒꯤ ꯋꯥ ꯍꯧꯗꯣꯛꯇꯨꯅ ꯍꯥꯏꯕ ꯆꯠꯅꯅꯕ ꯍꯥꯏꯔꯝꯃꯤ꯫ ꯄꯥꯔꯤꯒꯤ ꯃꯄꯥ ꯈꯣꯝꯕꯅ, "ꯑꯩꯒꯤ ꯏꯆꯥꯅꯨꯄꯥ ꯄꯥꯈꯪ ꯑꯔꯤꯕꯁꯦ ꯍꯧꯖꯤꯛꯇꯤ ꯅꯨꯄꯤ ꯊꯤꯕ ꯈꯪꯗꯧꯔꯦꯗꯅ꯫ ꯏꯄꯥꯒꯤ ꯏꯕꯨꯡꯉꯣ ꯈꯨꯃꯨꯊꯣꯛ, ꯅꯪꯕꯨ ꯑꯁꯦꯡꯕꯒꯤꯅꯤꯀꯣ ꯉꯁꯤ ꯅꯪꯅ ꯍꯥꯏꯔꯤꯕꯁꯦ? ꯍꯣꯔꯦꯟ ꯑꯃꯨꯛ ꯐꯥꯒꯤ ꯇꯧꯕꯅꯤ ꯄꯥꯕ ꯀꯥꯏꯗꯅꯒ, ꯏꯃꯥ ꯀꯥꯏꯗꯅꯒ ꯍꯥꯏꯔꯕꯗꯤꯅꯦ, ꯀꯌꯥ ꯅꯨꯡꯉꯥꯏꯔꯣꯏꯀꯣ꯫" "ꯑꯁ, ꯀꯥꯏꯗꯒꯤ ꯐꯥꯒꯤꯅꯣ ꯄꯥꯕ? ꯑꯩꯈꯣꯏ ꯄꯥꯕꯒꯤ ꯍꯧꯅꯕꯤ ꯀꯥꯇꯨ ꯀꯥꯔꯟ ꯉꯥꯡꯕꯤꯁꯦ ꯍꯦꯛꯇ ꯍꯧꯔꯛꯀꯅꯤꯕ꯫" ꯅꯨꯃꯤꯠ ꯑꯐꯕ ꯑꯃ ꯌꯦꯡꯗꯨꯅ ꯄꯥꯔꯤꯍꯣꯏꯒꯤ ꯑꯍꯜ ꯂꯃꯟ ꯂꯥꯛꯇꯨꯅ ꯆꯪꯈꯣꯟꯕꯤꯕꯨ ꯃꯃꯧ ꯑꯣꯏꯒꯦ ꯍꯥꯏꯖꯔꯔꯦ꯫ ꯇꯕꯥꯕꯤ ꯃꯥꯁꯨ ꯍꯔꯥꯎ ꯍꯔꯥꯎ ꯌꯥꯗꯨꯅ ꯑꯍꯜ ꯃꯁꯦꯜ ꯌꯥꯅꯗꯨꯅ ꯆꯪꯈꯣꯟꯕꯤ ꯑꯃꯗꯤ ꯄꯥꯔꯤ ꯆꯥꯎꯅ ꯂꯨꯍꯣꯡꯗꯨꯅ ꯅꯨꯡꯉꯥꯏ ꯌꯥꯏꯐꯅ ꯄꯥꯟꯈꯤꯔꯝꯃꯤ꯫ ꯃꯆꯥꯒꯤꯗꯃꯛ ꯋꯥꯖꯔꯝꯕꯤ ꯇꯕꯥꯕꯤ ꯃꯥꯁꯨ ꯃꯆꯥꯅ ꯃꯐꯝ ꯈꯪꯅ ꯂꯩꯈ꯭ꯔꯕꯗ ꯅꯨꯡꯉꯥꯏꯖꯔꯝꯃꯤ꯫